ꯃꯌꯥꯝꯕꯨ ꯇꯔꯥꯝꯅ ꯑꯣꯛꯆꯕꯒ ꯂꯣꯏꯅꯅ ꯔꯣꯖꯤ ꯈꯨꯃꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯑꯅꯧꯕ ꯐꯨꯡꯒꯥ ꯋꯥꯔꯤ ꯑꯃ ꯄꯨꯖꯔꯛꯂꯤ꯫ ꯋꯥꯔꯤ ꯑꯁꯤꯒꯤ ꯃꯃꯤꯡꯅ ꯎꯃꯪꯒꯤ ꯂꯥꯏꯔꯦꯝꯕꯤꯒꯤ ꯃꯆꯥꯅꯨꯄꯤ ꯂꯩꯍꯥꯎꯅꯨ꯫ ꯋꯥꯔꯤ ꯑꯁꯤꯕꯨ ꯊꯥꯕꯤꯔꯛꯄꯤ ꯆꯅꯨ ꯃꯉꯥꯜ꯫ ꯑꯗꯨꯉꯩ ꯌꯥꯝꯅ ꯉꯜꯂꯤꯉꯩꯒꯤ ꯃꯇꯝ ꯑꯃꯗ ꯅꯤꯡꯊꯧ ꯄꯥꯟꯕ ꯂꯩꯕꯥꯛ ꯑꯃ ꯂꯩꯔꯝꯃꯤ꯫ ꯍꯥꯏꯔꯤꯕ ꯂꯩꯕꯥꯛ ꯑꯁꯤꯗ ꯂꯨꯈ꯭ꯔꯥꯕꯤ ꯃꯃꯥ ꯃꯆꯥ ꯑꯃꯁꯨ ꯂꯩꯔꯝꯃꯤ꯫ ꯂꯨꯈ꯭ꯔꯥꯕꯤ ꯑꯗꯨꯒꯤ ꯃꯃꯤꯡꯅ ꯕꯤꯅꯣꯗꯤꯅꯤ ꯍꯥꯏꯅ ꯀꯧꯔꯝꯃꯤ, ꯑꯗꯨꯒ ꯃꯆꯥꯅꯨꯄꯥ ꯑꯗꯨꯒꯤ ꯃꯃꯤꯡꯅ ꯈꯣꯝꯕ ꯍꯥꯏꯅ ꯀꯧꯔꯝꯃꯤ꯫ ꯕꯤꯅꯣꯗꯤꯅꯤ ꯅꯧꯅ ꯂꯨꯈ꯭ꯔꯥ ꯁꯤꯡꯗ ꯆꯜꯍꯧꯔꯦ꯫ ꯑꯗꯨꯅ ꯃꯆꯥꯅꯨꯄꯥ ꯈꯣꯝꯕꯕꯨ ꯆꯥꯎꯅꯕ ꯌꯣꯛꯅꯕ ꯍꯣꯠꯅꯕꯗ ꯑꯐꯪ ꯑꯐꯪꯕ ꯊꯕꯛ ꯁꯨꯔꯝꯃꯤ꯫ ꯑꯗꯨꯕꯨ ꯃꯥꯅ ꯐꯅ ꯀꯟꯅ ꯁꯨ ꯅꯣꯝꯗꯨꯅꯁꯨ ꯃꯍꯥꯛꯀꯤ ꯏꯃꯨꯡ ꯑꯗꯨꯗꯤ ꯃꯦꯟꯁꯤꯟꯕꯒꯤ ꯂꯣꯏꯕ ꯅꯥꯏꯔꯝꯗꯦ꯫ ꯃꯔꯝꯗꯤ ꯃꯍꯥꯛꯀꯤ ꯃꯄꯨꯔꯣꯏꯕ ꯑꯗꯣ ꯌꯥꯝꯅ ꯀꯨꯏꯅ ꯅꯥꯗꯨꯅ ꯂꯩꯔꯝꯃꯤ꯫ ꯃꯗꯨꯅ ꯃꯔꯝ ꯑꯣꯏꯔꯒ ꯃꯤꯒꯤ ꯃꯔꯟ ꯈꯔ ꯁꯣꯛꯆꯤꯟꯈꯤ꯫ ꯃꯗꯣ ꯕꯤꯅꯣꯗꯤꯅꯤꯅ ꯁꯤꯡꯕ ꯇꯥꯔꯝꯃꯤ꯫ ꯃꯗꯨ ꯁꯤꯡꯅꯕ ꯍꯣꯠꯅꯕꯗ ꯃꯃꯥ ꯃꯆꯥꯗꯣ ꯆꯔꯥ ꯐꯥꯎꯕ ꯍꯦꯟꯕ ꯅꯨꯃꯤꯠ ꯌꯥꯎꯔꯝꯃꯤ꯫ ꯃꯤꯒꯤ ꯁꯦꯟꯗꯣꯟꯅ ꯈ꯭ꯋꯥꯡ ꯀꯣꯏꯔꯕꯤ ꯕꯤꯅꯣꯗꯤꯅꯤ ꯆꯍꯤ 7ꯀꯤ ꯃꯆꯥꯅꯨꯄꯥ ꯑꯗꯣ ꯃꯈꯨꯠ ꯁꯝꯗꯨꯅ ꯄꯨꯔꯒ ꯂꯩꯀꯥꯏꯒꯤ ꯐꯧꯁꯨ ꯂꯪꯕꯁꯨ ꯆꯠꯂꯝꯃꯤ꯫ ꯈꯣꯝꯕ ꯃꯍꯥꯛꯁꯨ ꯄꯤꯁꯛ ꯄꯤꯛꯂꯤꯉꯩꯗꯒꯤ ꯍꯧꯅ ꯂꯥꯏꯔꯕꯒꯤ ꯆꯩꯊꯦꯡ ꯐꯪꯂꯕ ꯑꯉꯥꯡ ꯍꯥꯏꯕꯗꯨ ꯑꯣꯏꯔꯝꯃꯤ꯫ ꯃꯃꯥꯅ ꯃꯤꯒꯤ ꯌꯨꯝꯒꯤ ꯊꯕꯛ ꯇꯧꯗꯨꯅ ꯂꯩꯔꯤꯉꯩ, ꯃꯥꯅ ꯃꯤꯒꯤ ꯁꯨꯃꯥꯡ ꯅꯠꯇ꯭ꯔꯒ ꯃꯥꯡꯒꯣꯟꯗ ꯐꯝꯂꯒ ꯂꯩꯕ ꯑꯗꯣ ꯌꯨꯝꯕꯨ ꯑꯣꯏꯔꯤꯕ ꯃꯤꯑꯣꯏꯁꯤꯡ ꯑꯗꯨꯅꯗꯤ ꯌꯥꯝꯅ ꯍꯟꯊꯅ ꯌꯦꯡꯕꯤꯗꯨꯅ ꯃꯥꯡꯒꯣꯟꯗ ꯐꯥꯎꯕ ꯀꯥꯍꯟꯅꯤꯡꯗꯕ ꯌꯥꯎꯔꯝꯃꯤ꯫ ꯕꯤꯅꯣꯗꯤꯅꯤ ꯃꯥꯁꯨ ꯃꯗꯨ ꯈꯪꯗꯨꯅ ꯃꯆꯥꯅꯨꯄꯥꯕꯨ ꯃꯌꯨꯝꯗ ꯂꯩꯔꯝꯃꯨ ꯍꯥꯏꯔꯝꯂꯒ ꯆꯠꯄ ꯅꯨꯃꯤꯠꯁꯨ ꯌꯥꯎꯏ꯫ ꯕꯤꯅꯣꯗꯤꯅꯤꯅ ꯃꯆꯥꯅꯨꯄꯥꯕꯨ ꯃꯌꯨꯝꯗ ꯊꯝꯂꯝꯕ ꯅꯨꯃꯤꯠ ꯑꯗꯨꯗꯤ ꯃꯥꯁꯨ ꯃꯤꯒꯤ ꯏꯃꯨꯡ ꯑꯗꯨꯗ ꯊꯕꯛ ꯇꯧꯐꯝ ꯈꯪꯂꯝꯗꯦ꯫ ꯃꯆꯥꯅꯨꯄꯥ ꯑꯗꯨ ꯂꯩꯔꯛ ꯈꯨꯜꯂꯛ ꯂꯥꯟꯗꯨꯅ ꯆꯠꯂꯝꯒꯗ꯭ꯔꯥ, ꯄꯨꯈ꯭ꯔꯤ ꯈꯣꯡꯕꯥꯜ ꯑꯃꯗꯤ ꯇꯨꯔꯦꯜꯅꯆꯤꯡꯕ ꯃꯐꯝꯁꯤꯡꯗ ꯆꯠꯂꯝꯒꯗ꯭ꯔꯥ ꯍꯥꯏꯅ ꯌꯥꯝꯅ ꯄꯥꯈꯠꯆꯩ꯫ ꯅꯣꯡꯃꯒꯤ ꯅꯨꯃꯤꯠ ꯑꯃꯗꯗꯤ ꯕꯤꯅꯣꯗꯤꯅꯤ ꯉꯁꯤꯁꯨ ꯃꯆꯥꯅꯨꯄꯥꯕꯨ ꯃꯌꯨꯝꯗ ꯊꯅꯝꯂꯒ ꯃꯍꯥꯛ ꯊꯕꯛ ꯆꯠꯀꯗꯧꯔꯦ꯫ ꯃꯍꯥꯛꯅ ꯆꯠꯂꯝꯗꯥꯏꯒꯤ ꯃꯇꯝꯗ ꯑꯁꯨꯝꯅꯁꯨ ꯍꯥꯏꯔꯝꯃꯤ, "ꯏꯃꯥꯒꯤ ꯏꯕꯨꯡꯉꯣ, ꯉꯁꯤꯁꯦ ꯅꯣꯡꯁꯨ ꯃꯪꯉꯤ, ꯑꯗꯨꯅ ꯂꯩꯀꯥꯏ ꯋꯥꯡꯃ ꯂꯥꯟꯅ ꯆꯠꯊꯣꯛꯀꯅꯨꯀꯣ꯫ ꯌꯨꯝꯗꯒꯤꯅꯦ ꯈꯨꯕꯩ ꯑꯃ ꯆꯠꯊꯣꯛꯇꯅ ꯂꯩꯔꯝꯃꯨ꯫ ꯏꯃꯥ ꯊꯨꯅ ꯍꯜꯂꯛꯀꯦ꯫" ꯋꯥꯐꯝ ꯑꯗꯣ ꯁꯤꯟꯅꯔꯝꯂꯒ ꯃꯍꯥꯛ ꯆꯠꯈ꯭ꯔꯦ꯫ ꯃꯃꯥꯅ ꯍꯦꯛ ꯆꯠꯈꯤꯕꯒ ꯈꯣꯝꯕꯁꯨ ꯏꯃꯨꯡꯗ ꯆꯪꯗꯨꯅ ꯉꯔꯥꯡ ꯅꯨꯃꯤꯗꯥꯡꯒꯤ ꯆꯥꯛ ꯆꯖꯤꯛꯇꯣ ꯆꯔꯥ ꯋꯥꯜꯂꯝꯃꯤ꯫ ꯑꯗꯨꯒꯤ ꯇꯥꯟꯖꯥ ꯑꯗꯨꯗ ꯅꯨꯄꯤ ꯑꯃꯅ ꯃꯄꯥꯟꯗꯒꯤ ꯀꯧꯔꯛꯏ, "ꯕꯤꯅꯣꯗꯤꯅꯤ! ꯍꯥꯏ, ꯈꯣꯝꯕ!" ꯈꯣꯝꯕꯁꯨ ꯇꯥꯔꯗꯨꯅ ꯆꯥꯛ ꯆꯥꯔꯝꯕꯒꯤ ꯃꯈꯨꯠ ꯑꯗꯨ ꯍꯥꯝꯗꯕꯤꯗ ꯃꯄꯥꯟꯗ ꯊꯣꯛꯂꯛꯏ꯫ ꯑꯗꯨꯒ ꯍꯪꯉꯤ, "ꯏꯃꯥꯕꯣꯛ, ꯀꯩ ꯍꯥꯏꯒꯦ?" "ꯅꯣꯏꯒꯤ ꯅꯃꯥ ꯂꯩꯕ꯭ꯔꯣ?" "ꯂꯩꯇꯦ, ꯏꯃꯥꯕꯣꯛ꯫" "ꯑꯣ, ꯅꯃꯥꯗꯣ ꯏꯃꯥꯕꯣꯛ ꯂꯥꯛꯑꯝꯃꯤ ꯍꯥꯏꯌꯨꯀꯣ꯫" "ꯍꯣꯏ, ꯏꯃꯥꯕꯣꯛ꯫" ꯅꯨꯄꯤ ꯑꯗꯣ ꯆꯠꯈ꯭ꯔꯦ꯫ ꯈꯣꯝꯕꯁꯨ ꯏꯃꯨꯡꯗ ꯆꯪꯈ꯭ꯔꯦ꯫ ꯉꯥꯏꯍꯥꯛꯀꯤ ꯃꯇꯨꯡ ꯑꯁꯣꯝꯗꯁꯨ ꯕꯤꯅꯣꯗꯤꯅꯤ ꯑꯗꯣ ꯊꯕꯛ ꯁꯠ ꯁꯠ ꯂꯣꯏꯁꯤꯜꯂꯝꯃꯤ꯫ ꯅꯣꯡꯁꯨ ꯀꯥꯕꯛ ꯀꯥꯕꯛ ꯆꯨꯔꯛꯂꯝꯃꯤ, ꯑꯗꯨꯅ ꯑꯏꯪꯕ ꯅꯨꯡꯁꯤꯠꯁꯨ ꯁꯤꯠꯄ ꯍꯧꯔꯛꯂꯝꯃꯤ꯫ ꯕꯤꯅꯣꯗꯤꯅꯤ ꯋꯥꯈꯟꯗ ꯍꯥꯏ, "ꯏꯆꯥꯗꯣ ꯃꯇꯣꯝꯇ ꯂꯩꯕ ꯇꯜꯂꯝꯒꯅꯤ꯫ ꯑꯩꯁꯨ ꯆꯠꯅꯕ ꯇꯧꯔꯒꯦꯗ꯫" ꯋꯥꯈꯜ ꯑꯗꯣ ꯈꯟꯗꯨꯅ ꯃꯥꯒꯤ ꯃꯊꯧ ꯑꯗꯣ ꯁꯠ ꯁꯠ ꯂꯣꯏꯁꯤꯟꯕ ꯂꯣꯏꯔꯒ ꯌꯨꯝꯕꯨ ꯅꯨꯄꯤ ꯑꯗꯨꯗ ꯆꯠꯂꯒꯦ ꯍꯥꯏꯔꯝꯂꯒ ꯃꯍꯥꯛ ꯁꯦꯠꯆꯠ ꯇꯧꯗꯨꯅ ꯂꯥꯛꯂꯤ꯫ ꯃꯍꯥꯛꯅ ꯈꯔ ꯂꯥꯛꯄ ꯍꯧꯔꯒ ꯅꯣꯡꯁꯨ ꯀꯟꯅ ꯀꯟꯅ ꯈꯣꯡꯕ ꯍꯧꯔꯛꯂꯤ꯫ ꯑꯗꯨꯒ ꯅꯣꯡꯒꯤ ꯃꯃꯤꯠꯁꯨ ꯑꯃꯨꯛ ꯑꯃꯨꯛ ꯐꯥꯛꯂꯛꯇꯨꯅ ꯑꯀꯤꯕ ꯁꯛꯇꯝ ꯑꯃ ꯑꯣꯏꯔꯛꯂꯝꯃꯤ꯫ ꯕꯤꯅꯣꯗꯤꯅꯤ ꯅꯣꯡ ꯅꯨꯡꯁꯤꯠ ꯁꯤꯠꯄ ꯍꯧꯔꯛꯄ ꯑꯗꯨꯗ ꯍꯟꯗꯛꯇꯤ ꯃꯍꯥꯛ ꯃꯌꯨꯝ ꯌꯧꯅꯕ ꯆꯦꯜꯂꯛꯏ꯫ ꯑꯗꯨꯒ ꯈꯣꯝꯕꯁꯨ ꯃꯜꯂꯕ ꯈꯥꯡꯄꯣꯛ ꯑꯗꯨꯒꯤ ꯎꯈꯣꯡꯇꯦꯜ ꯑꯗꯨꯗ ꯉꯥꯊꯗꯨꯅ ꯐꯝꯂꯒ ꯃꯃꯥꯕꯨ ꯀꯧꯗꯨꯅ ꯀꯞꯂꯤ꯫ "ꯏꯃꯥ! ꯏꯃꯥ! ꯅꯪ ꯂꯥꯛꯑꯣ! ꯅꯣꯡ ꯈꯣꯡꯕꯁꯦ ꯑꯩ ꯌꯥꯝ ꯀꯤꯌꯦ! ꯏꯃꯥ! ꯅꯪ ꯂꯥꯛꯑꯣ! ꯅꯪ ꯂꯥꯛꯑꯣ, ꯏꯃꯥ!" ꯃꯤꯀꯨꯞ ꯈꯔꯒꯤ ꯃꯇꯨꯡ ꯕꯤꯅꯣꯗꯤꯅꯤ ꯃꯌꯨꯝ ꯌꯧꯔꯛꯂꯤ꯫ ꯃꯥꯡꯒꯣꯟꯒꯤ ꯎꯈꯣꯡ ꯇꯦꯟꯗ ꯉꯥꯊꯗꯨꯅ "ꯏꯃꯥ, ꯏꯃꯥ" ꯀꯧꯗꯨꯅ ꯀꯞꯂꯤꯕ ꯃꯆꯥꯕꯨ ꯃꯊꯥꯗ ꯆꯦꯠꯅ ꯀꯣꯟꯁꯤꯜꯂꯒ ꯍꯥꯏ, "ꯏꯕꯨꯡꯉꯣ, ꯁꯦ, ꯏꯃꯥ ꯂꯥꯛꯑꯦ, ꯁꯦ, ꯀꯞꯄꯅꯣꯕ꯫" "ꯏꯃꯥ, ꯅꯪꯗꯤ ꯊꯨꯅ ꯂꯥꯛꯀꯅꯤ ꯍꯥꯏꯔꯝꯂꯒ ꯁꯨꯛꯂꯥꯛꯁꯨ ꯂꯥꯛꯇꯦ꯫ ꯑꯩ ꯌꯥꯝ ꯀꯤꯌꯦ, ꯏꯃꯥ꯫" ꯕꯤꯅꯣꯗꯤꯅꯤ ꯃꯆꯥꯅ ꯀꯞꯄꯗꯣ ꯎꯔꯒ ꯇꯞꯅ, "ꯁꯦ, ꯀꯞꯄꯅꯣꯕ꯫ ꯍꯌꯦꯡꯈꯩꯗꯤ ꯏꯃꯥꯅ ꯏꯆꯥꯕꯨ ꯄꯨꯗꯨꯅ ꯑꯗꯨꯝ ꯆꯠꯂꯗꯣꯏꯅꯤ꯫ ꯀꯞꯄꯅꯣꯕ, ꯁꯦ꯫" "ꯑꯁꯦꯡꯕꯔꯣ, ꯏꯃꯥ?" "ꯑꯁꯦꯡꯕꯅꯦ, ꯏꯆꯥ ꯄꯨꯔꯒ ꯆꯠꯇꯣꯏꯅꯦ꯫" ꯑꯁꯨꯝꯅ ꯅꯨꯃꯤꯠꯇꯣ ꯍꯧꯈ꯭ꯔꯦ꯫ ꯃꯗꯨꯒꯤ ꯅꯣꯡꯉꯥꯜꯂꯒꯗꯤ ꯅꯣꯡꯗꯣ ꯖꯝ ꯖꯝ ꯍꯦꯛꯇ ꯆꯨꯊꯔꯛꯂꯕꯗ ꯕꯤꯅꯣꯗꯤꯅꯤ ꯊꯕꯛ ꯆꯠꯊꯣꯛꯄ ꯌꯥꯗꯦ꯫ ꯑꯗꯨꯅ ꯃꯆꯥꯅꯨꯄꯥꯒ ꯑꯗꯨꯝ ꯂꯩꯔꯝꯃꯤ꯫ ꯈꯣꯝꯕꯅ ꯍꯥꯏ, "ꯏꯃꯥ, ꯉꯔꯥꯡꯗꯣ ꯏꯃꯥꯕꯣꯛ ꯊꯣꯏꯅꯨ ꯂꯥꯛꯑꯝꯃꯦ꯫" "ꯀꯔꯤ ꯍꯥꯏꯔꯝꯃꯤꯅꯣ?" "ꯀꯩꯝꯇ ꯍꯥꯏꯔꯝꯗꯤꯌꯦ, ꯏꯃꯥ ꯂꯩꯕ꯭ꯔꯥ ꯈꯛꯇꯪ ꯍꯪꯂꯝꯃꯦ꯫" "ꯀꯣꯟꯅ ꯑꯃꯨꯛ ꯂꯥꯛꯆꯔꯅꯤ꯫ ꯑꯗꯣ ꯕꯨꯡꯉꯣ, ꯅꯣꯡꯁꯦ ꯅꯨꯃꯤꯠ ꯈꯔꯅꯤꯗꯤ ꯇꯥꯈꯤꯒꯗꯕ ꯃꯥꯜꯂꯤ꯫ ꯑꯗꯨꯅ ꯏꯃꯥ ꯇꯦꯝꯄꯥꯛ ꯑꯃ ꯁꯥꯒꯦ꯫ ꯃꯗꯨ ꯇꯨꯞꯂꯒ ꯏꯃꯥ ꯃꯤꯒꯤ ꯌꯨꯝꯗꯅꯦ ꯊꯕꯛ ꯇꯧꯕ ꯆꯠꯀꯦ꯫" "ꯑꯩꯗꯤ ꯄꯨꯔꯣꯏꯗ꯭ꯔꯣ ꯏꯃꯥ?" "ꯄꯨꯗꯣꯏꯅꯦ꯫ ꯏꯃꯥ ꯏꯆꯥ ꯄꯨꯟꯅ ꯆꯠꯇꯣꯏꯅꯦ꯫" ꯃꯊꯪꯒꯤ ꯅꯨꯃꯤꯠꯅꯤ꯫ ꯕꯤꯅꯣꯗꯤꯅꯤ ꯉꯔꯥꯡ ꯃꯥꯅ ꯁꯥꯈꯤꯕ ꯇꯦꯝꯄꯥꯛ ꯑꯗꯨ ꯇꯨꯞꯂꯒ ꯃꯃꯥ ꯃꯆꯥ ꯑꯅꯤꯗꯣ ꯃꯤꯒꯤ ꯌꯨꯝꯗ ꯆꯠꯂꯝꯃꯤ꯫ ꯑꯗꯨꯕꯨ ꯌꯨꯝꯕꯨ ꯑꯣꯏꯔꯤꯕꯤ ꯅꯨꯄꯤ ꯑꯗꯨꯅ ꯅꯣꯡ ꯆꯨꯕꯅꯤꯅ ꯊꯣꯏꯗꯣꯛꯄ ꯊꯕꯛ ꯂꯩꯇꯦ, ꯀꯣꯟ ꯂꯨꯈꯥꯛ ꯈꯔ ꯂꯩꯕꯅꯤ, ꯃꯗꯨ ꯐꯦꯡꯂꯝꯃꯨ ꯍꯥꯏꯔꯛꯂꯦ꯫ ꯕꯤꯅꯣꯗꯤꯅꯤ ꯃꯆꯥꯗ ꯍꯥꯏꯐꯦꯠ ꯌꯦꯡꯂꯒ, "ꯏꯕꯨꯡꯉꯣ, ꯃꯥꯡꯒꯣꯟꯁꯤꯗ ꯂꯩꯔꯝꯃꯨꯀꯣ꯫" ꯋꯥꯗꯨ ꯍꯥꯏꯔꯝꯂꯒ ꯕꯤꯅꯣꯗꯤꯅꯤ ꯏꯃꯨꯡꯗ ꯆꯪꯈ꯭ꯔꯦ꯫ ꯑꯗꯨꯒ ꯌꯨꯝꯕꯨ ꯅꯨꯄꯤ ꯑꯗꯨꯁꯨ ꯃꯄꯥꯟꯗ ꯑꯃꯨꯛ ꯊꯣꯛꯂꯛꯄꯗ ꯈꯣꯝꯕꯕꯨ ꯍꯦꯛ ꯎꯔꯔꯦ꯫ ꯌꯨꯝꯕꯨ ꯅꯨꯄꯤ ꯑꯗꯨꯅ ꯍꯥꯏꯔꯛꯏ, "ꯍꯥꯏ, ꯈꯣꯝꯕ, ꯆꯠꯂꯣ, ꯁꯨꯃꯥꯡꯗ ꯂꯩꯔꯨꯆꯣ꯫" "ꯁꯨꯃꯥꯡꯗꯗꯤ ꯅꯣꯡ ꯆꯣꯠꯅꯤꯌꯦ, ꯃꯥꯕꯣꯛ꯫" "ꯍꯩ, ꯑꯩꯅ ꯍꯥꯏꯔꯤꯁꯤꯅꯤ, ꯆꯠꯂꯣ, ꯁꯨꯃꯥꯡꯗ ꯂꯩꯔꯨꯆꯨꯋꯣ꯫ ꯑꯩꯒꯤ ꯌꯨꯝꯁꯦ ꯅꯣꯏꯒꯨꯝꯕ ꯐꯤꯖꯦꯠ ꯆꯥꯛꯆꯥ ꯃꯦꯟ ꯃꯥꯟ ꯇꯥꯗꯕ ꯃꯤꯅꯅꯦ ꯄꯪꯂꯩꯗ ꯂꯩꯕ ꯌꯥꯕ ꯌꯨꯝ ꯅꯠꯇꯦꯅꯦ꯫" ꯈꯣꯝꯕꯗꯣ ꯑꯗꯨꯝ ꯂꯦꯞꯇꯨꯅ ꯂꯩ꯫ ꯌꯨꯝꯕꯨ ꯅꯨꯄꯤ ꯑꯗꯨꯅ ꯑꯉꯥꯡꯅ ꯃꯤ ꯎꯁꯤꯠꯃꯟꯗꯦ ꯍꯥꯏꯗꯨꯅ ꯈꯣꯝꯕꯗꯣ ꯂꯥꯛꯇꯅ ꯍꯦꯛꯇ ꯏꯟꯊꯣꯛꯂꯛꯏ꯫ ꯈꯣꯝꯕꯁꯨ ꯆꯨꯔꯤ ꯇꯥꯐꯝ ꯑꯗꯨꯗ ꯎꯞꯄ꯭ꯔꯥꯛꯅ ꯎꯞꯂꯒ ꯇꯥꯔꯦ꯫ ꯅꯨꯄꯤꯗꯨꯅ, "ꯐꯔꯝꯃꯅꯤ ꯍꯧꯖꯤꯛꯇꯤ, ꯍꯥ? ꯀꯔꯤ ꯊꯣꯛꯑꯦꯅ ꯑꯅꯝ ꯀꯜꯂꯤꯅꯣ?" ꯈꯣꯝꯕꯁꯨ ꯇꯞꯅ ꯍꯧꯒꯠꯂꯒ ꯅꯣꯡ ꯆꯨꯕꯒꯤ ꯄꯣꯞꯊꯣꯛꯂꯕ ꯂꯩꯕꯥꯛꯁꯤꯡ ꯑꯗꯨꯅ ꯃꯁꯥ ꯑꯗꯨꯗ ꯂꯣꯏꯅ ꯇꯩꯔꯦ꯫ ꯃꯆꯥꯅꯨꯄꯥꯅ "ꯏꯃꯥ, ꯏꯃꯥ" ꯍꯥꯏꯅ ꯀꯧꯔꯒ ꯀꯞꯂꯛꯄ ꯑꯗꯨꯗ ꯏꯃꯨꯡꯗꯒꯤ ꯄꯥꯈꯠꯅ ꯆꯦꯟꯊꯣꯛꯂꯛꯏ ꯕꯤꯅꯣꯗꯤꯅꯤ꯫ ꯃꯥꯁꯨ ꯎꯔꯦ, ꯃꯆꯥꯅꯨꯄꯥꯅ ꯂꯩꯈꯣꯝ ꯂꯩꯅꯥꯡ ꯏꯇꯩ ꯇꯩꯔꯒ ꯆꯨꯔꯤ ꯇꯥꯐꯝ ꯑꯗꯨꯗ ꯀꯞꯂꯒ ꯂꯩꯔꯝꯕꯗꯣ꯫ ꯕꯤꯅꯣꯗꯤꯅꯤ ꯈꯣꯡꯂꯩ ꯊꯨꯅ ꯆꯦꯟꯁꯤꯜꯂꯛꯇꯨꯅ ꯃꯆꯥꯕꯨ ꯀꯣꯟꯁꯤꯜꯂꯒ ꯍꯪꯉꯤ, "ꯀꯩꯗꯧꯔꯦ? ꯁꯦ, ꯏꯃꯥꯗ ꯍꯥꯏꯌꯨ, ꯀꯩꯗꯧꯔꯒꯦꯕ?" ꯌꯨꯝꯕꯨ ꯅꯨꯄꯤꯗꯨꯅ, "ꯕꯤꯅꯣꯗꯤꯅꯤ, ꯅꯪꯒꯤ ꯅꯆꯥꯅꯨꯄꯥꯁꯦ ꯑꯅꯝ ꯌꯥꯝ ꯀꯜꯂꯤ꯫ ꯑꯗꯨꯗ ꯑꯩꯅꯅꯦ ꯆꯨꯔꯤ ꯇꯥꯐꯝꯁꯤꯗ ꯏꯟꯊꯕꯅꯤ꯫" "ꯏꯆꯦ, ꯏꯆꯥꯅ ꯀꯔꯤ ꯑꯀꯥꯏꯕ ꯊꯕꯛ ꯇꯧꯔꯝꯂꯒꯦ?" "ꯇꯧꯕ ꯍꯥꯏꯕꯕꯨ ꯑꯩꯅ ꯃꯥꯡꯒꯣꯟꯁꯦ ꯋꯥꯏ ꯇꯥꯁꯤꯟꯒꯦ, ꯅꯪ ꯈꯔ ꯆꯠꯊꯣꯛꯎ ꯍꯥꯏꯕꯅꯤ꯫ ꯑꯗꯨꯕꯨ ꯅꯆꯥꯅꯨꯄꯥ ꯑꯁꯤꯅ ꯃꯅꯥ ꯀꯜꯂꯒ ꯃꯆꯤꯒ ꯂꯦꯡꯗꯉꯩ ꯂꯩꯔꯤꯅꯦ꯫" ꯈꯣꯝꯕꯅ, "ꯅꯠꯇꯦ, ꯏꯃꯥ, ꯑꯁꯤꯒꯤ ꯅꯨꯄꯤꯁꯤꯅꯅꯦ ꯑꯩꯕꯨ ꯁꯨꯃꯥꯡꯗ ꯂꯩꯔꯨꯆꯣ, ꯅꯪꯒꯨꯝꯕ ꯑꯃꯣꯠꯄ ꯑꯉꯥꯡꯅ ꯑꯩꯒꯤ ꯃꯥꯡꯒꯣꯟꯗ ꯀꯥꯔꯛꯀꯅꯨ ꯍꯥꯏꯅꯦ꯫" ꯌꯨꯝꯕꯨ ꯅꯨꯄꯤ ꯑꯗꯣ ꯁꯥꯎꯅ, "ꯀꯌꯥꯗꯅꯣ ꯌꯦꯡꯉꯨꯅꯦꯍꯦ, ꯃꯁꯤꯒꯤ ꯑꯉꯥꯡꯁꯦ, ꯃꯁꯤ ꯃꯆꯤꯟꯕꯥꯟꯁꯤꯗ ꯈꯨꯄꯥꯛꯁꯤꯅ!" ꯋꯥꯗꯨ ꯍꯥꯏꯔꯒ ꯈꯣꯝꯕꯕꯨ ꯂꯥꯝꯗꯨꯅ ꯈꯨꯄꯥꯛꯅ ꯊꯥꯒꯦ ꯇꯧꯔꯛꯏ꯫ ꯕꯤꯅꯣꯗꯤꯅꯤ ꯌꯨꯝꯕꯨ ꯅꯨꯄꯤ ꯑꯗꯨꯅ ꯃꯈꯣꯏꯕꯨ ꯎꯁꯤꯠꯇꯕꯁꯤ ꯎꯕꯗ ꯌꯨꯝꯕꯨ ꯅꯨꯄꯤ ꯑꯗꯨꯒꯤ ꯃꯈꯨꯠꯇꯣ ꯇꯥꯞ ꯐꯥꯏ꯫ ꯑꯗꯨꯒ ꯌꯥꯝꯅ ꯂꯦꯝꯅ ꯍꯥꯏꯔꯛꯏ, "ꯏꯆꯦ, ꯁꯪꯁꯥꯔꯁꯤꯗ ꯃꯆꯥ ꯅꯨꯡꯁꯤꯗꯕ ꯃꯃꯥ ꯂꯩꯔꯝꯂꯣꯏ꯫ ꯑꯗꯨꯅ ꯑꯩꯒꯤ ꯏꯆꯥꯁꯦ ꯁꯣꯛꯀꯗꯕ ꯃꯇꯥꯡ ꯂꯥꯛꯂꯕꯅꯤꯅ ꯅꯅꯥꯎꯅ ꯏꯆꯦꯒꯤ ꯈꯨꯠꯁꯦ ꯐꯥꯖꯔꯦ, ꯋꯥꯔꯧꯕꯤꯒꯅꯨ꯫ ꯃꯤ ꯑꯣꯏꯅ ꯄꯣꯛꯂꯒ ꯑꯗꯨ ꯄꯨꯛꯆꯦꯜ ꯄꯤꯛꯅ ꯍꯤꯡꯒꯅꯨ꯫ ꯃꯄꯥꯟ ꯈꯔ ꯈꯔꯁꯨꯅꯦ ꯊꯣꯛꯄ ꯇꯝꯕꯤꯌꯨ꯫ ꯍꯧꯖꯤꯛꯁꯦ ꯌꯥꯝꯅ ꯆꯥꯎꯈꯠꯂꯕꯅꯤ꯫" ꯋꯥꯗꯣ ꯍꯥꯏꯔꯝꯂꯒ ꯅꯣꯡ ꯃꯔꯛ ꯑꯗꯨꯗ ꯃꯃꯥ ꯃꯆꯥꯗꯨ ꯆꯠꯈ꯭ꯔꯦ꯫ ꯌꯨꯝꯕꯨ ꯅꯨꯄꯤ ꯑꯗꯨꯁꯨ ꯁꯥꯎꯗꯨꯅ ꯂꯩꯍꯧꯔꯦ꯫ ꯕꯤꯅꯣꯗꯤꯅꯤ ꯃꯆꯥꯕꯨ ꯃꯈꯨꯠ ꯁꯝꯗꯨꯅ ꯇꯞꯅ ꯁꯣꯜꯂꯤ꯫ "ꯂꯥꯏꯔꯕ ꯍꯥꯏꯕꯁꯤꯅ ꯂꯥꯏꯔꯕꯁꯦ ꯀꯌꯥꯗ ꯇꯣꯜꯂꯤꯕ?" ꯋꯥꯗꯨ ꯍꯥꯏꯗꯨꯅ ꯃꯍꯥꯛ ꯃꯆꯥꯕꯨ ꯃꯈꯨꯠ ꯁꯝꯂꯒ ꯑꯁꯣꯛꯄ ꯎꯃꯪ ꯑꯃꯗ ꯄꯨꯔꯛꯂꯤ꯫ ꯈꯣꯝꯕꯅ ꯍꯥꯏ, "ꯏꯃꯥ, ꯑꯩ ꯌꯥꯝ ꯏꯪꯉꯦ꯫ ꯀꯩꯒꯤꯅꯣ ꯅꯪꯅ ꯃꯐꯝꯁꯤꯗ ꯄꯨꯔꯛꯂꯤꯁꯦ?" ꯕꯤꯅꯣꯗꯤꯅꯤꯗꯣ ꯈꯨꯔꯨ ꯈꯨꯗꯛ ꯀꯨꯟꯊꯔꯒ ꯇꯞꯅ ꯍꯥꯏ, "ꯏꯃꯥꯒꯤ ꯏꯕꯨꯡꯉꯣ, ꯃꯤꯅꯨꯡꯁꯤ ꯂꯩꯇꯕ ꯃꯤꯑꯣꯏꯕ ꯈꯨꯟꯅꯥꯏ ꯑꯁꯤꯗ ꯍꯤꯡꯒꯗꯕꯒꯤ ꯁꯔꯨꯛ ꯏꯃꯥ ꯏꯆꯥ ꯁꯤꯈ꯭ꯔꯁꯤ꯫" "ꯏꯃꯥ, ꯑꯩ ꯀꯤꯖꯩꯌꯦ꯫ ꯀꯩꯒꯤꯅꯣ ꯅꯪꯅ ꯑꯩꯕꯨ ꯍꯥꯠꯇꯣꯏꯁꯦ? ꯑꯩ ꯀꯤꯖꯩꯌꯦ, ꯏꯃꯥ꯫" ꯕꯤꯅꯣꯗꯤꯅꯤ ꯃꯆꯥꯕꯨ ꯃꯊꯥꯗ ꯆꯦꯠꯅ ꯀꯣꯟꯁꯤꯜꯂꯒ ꯀꯞꯇꯨꯅ ꯍꯥꯏ, "ꯍꯦ ꯎꯃꯪꯒꯤ ꯂꯥꯏꯔꯦꯟꯕꯤ, ꯅꯆꯥꯅ ꯀꯧꯕꯁꯦ ꯇꯥꯕꯤꯔꯕꯗꯤ ꯏꯃꯥ ꯏꯆꯥꯕꯨ ꯍꯤꯡꯅ ꯍꯤꯡꯅ ꯃꯩ ꯊꯥꯕꯤꯔꯣ꯫ ꯅꯪꯗꯤ ꯇꯧꯒꯦꯗ ꯉꯝꯕꯅꯤ꯫ ꯑꯩꯒꯤ ꯑꯅꯤꯡꯕꯁꯦ ꯑꯃꯨꯛꯇ ꯊꯨꯡꯍꯟꯕꯤꯌꯨ꯫ ꯀꯔꯤꯒꯨꯝꯕ ꯅꯆꯥꯒꯤ ꯑꯅꯤꯡꯕ ꯑꯁꯦ ꯊꯨꯡꯍꯜꯂꯣꯏꯗꯕ ꯑꯣꯏꯔꯒꯅ ꯏꯃꯥ ꯏꯆꯥ ꯆꯦꯟꯊꯔꯤꯕ ꯂꯣꯛꯀꯤ ꯏꯁꯤꯡ ꯑꯁꯤꯗ ꯆꯣꯡꯊꯗꯨꯅ ꯁꯤꯖꯈ꯭ꯔꯒꯦ꯫ ꯍꯦ ꯎꯃꯪꯒꯤ ꯂꯥꯏꯔꯦꯟꯕꯤ꯫" ꯃꯇꯥꯡ ꯑꯗꯨꯗ ꯎꯃꯪꯒꯤ ꯂꯥꯏꯔꯦꯟꯕꯤ ꯑꯗꯣ ꯁꯥꯐꯣꯡꯂꯛꯇꯨꯅ ꯃꯃꯥ ꯃꯆꯥ ꯑꯅꯤꯒꯤ ꯃꯥꯡꯗ ꯂꯦꯞꯂꯔꯦ꯫ ꯈꯣꯝꯕꯗꯤ ꯂꯥꯏꯔꯦꯟꯕꯤ ꯑꯗꯨ ꯎꯕꯗ ꯏꯉꯛ ꯉꯛꯅ ꯃꯃꯥꯗ ꯍꯪꯉꯤ, "ꯏꯃꯥ, ꯀꯅꯥꯅꯣ ꯁꯤꯕꯣ?" ꯕꯤꯅꯣꯗꯤꯅꯤ ꯑꯗꯣ ꯃꯈꯨꯠ ꯑꯅꯤꯗꯨ ꯅꯣꯟꯅꯔꯗꯨꯅ ꯈꯨꯔꯨꯝꯂꯒ ꯍꯥꯏ, "ꯍꯦ ꯏꯃꯥ, ꯅꯆꯥꯕꯨ ꯑꯃꯨꯛꯇ ꯅꯨꯡꯁꯤꯕꯤꯌꯨ꯫ ꯏꯃꯥ ꯏꯆꯥ ꯍꯤꯡꯕ ꯄꯥꯝꯗ꯭ꯔꯤ꯫" ꯂꯥꯏꯔꯦꯟꯕꯤ ꯑꯗꯣ ꯃꯣꯃꯣꯟ ꯅꯣꯛꯅ ꯍꯥꯏꯔꯛꯏ, "ꯇꯥꯏꯕꯪ ꯃꯤꯑꯣꯏꯕ, ꯅꯈꯣꯏ ꯑꯁꯦ ꯑꯣꯟꯊꯣꯛꯅꯁꯨ ꯄꯪꯅ ꯄꯥꯜꯂꯤꯗ꯫ ꯃꯤ ꯑꯃꯒꯤ ꯄꯨꯟꯁꯤꯒꯤ ꯃꯃꯜ ꯈꯪꯗ꯭ꯔꯤꯕ ꯑꯁꯦ ꯀꯔꯤꯒꯤꯅꯣ? ꯑꯩꯅ ꯇꯥꯏꯕꯪ ꯃꯤ ꯑꯣꯏꯅ ꯄꯣꯛꯆꯒꯦ ꯍꯥꯏꯕꯗ ꯐꯪꯗ꯭ꯔꯕ ꯃꯄꯣꯛ ꯑꯁꯦ ꯀꯔꯤꯒꯤ ꯑꯔꯦꯝꯕꯗ ꯊꯋꯥꯏ ꯊꯥꯔꯨꯒꯅꯤ? ꯏꯆꯥꯅꯨꯄꯤ, ꯌꯦꯡꯉꯨꯗꯣ, ꯉꯁꯤꯗꯒꯤ ꯆꯍꯤ ꯈꯔ ꯂꯩꯔꯒ ꯁꯣꯏꯗꯅ ꯅꯍꯥꯛ ꯑꯁꯦ ꯅꯨꯡꯉꯥꯏꯔꯛꯈꯤꯅꯤ꯫ ꯍꯧꯖꯤꯛꯀꯤ ꯑꯣꯏꯅꯗꯤ ꯅꯍꯥꯛ ꯑꯁꯦ ꯂꯩꯕꯥꯛ ꯑꯁꯤꯒꯤ ꯀꯣꯅꯨꯡꯗ ꯆꯠꯇꯨꯅ ꯃꯇꯝ ꯈꯔ ꯆꯪꯖꯐꯝ ꯂꯧꯔꯨꯔꯣ꯫ ꯅꯆꯥꯅꯨꯄꯥꯅ ꯄꯥꯈꯪ ꯐꯥꯔꯛꯂꯕ ꯃꯇꯝ ꯑꯗꯨꯗ ꯅꯪꯒꯤ ꯑꯋꯥꯕꯒꯤ ꯃꯇꯝ ꯀꯣꯛꯈꯤꯗꯨꯅ ꯅꯨꯡꯉꯥꯏꯕ ꯃꯍꯥꯛꯅ ꯃꯍꯨꯠ ꯁꯤꯜꯂꯒꯅꯤ꯫ ꯇꯧꯕꯇꯕꯨ ꯂꯩꯕꯥꯛ ꯑꯁꯤꯒꯤ ꯅꯤꯡꯊꯧ ꯑꯗꯣ ꯃꯄꯨꯛꯆꯦꯜ ꯈꯔ ꯄꯤꯛꯄꯅꯤ꯫ ꯑꯗꯨꯅ ꯃꯗꯣ ꯈꯥꯡꯕ ꯉꯝꯅꯕ ꯍꯣꯠꯅꯧꯀꯣ꯫" ꯑꯁꯨꯝꯅ ꯅꯨꯃꯤꯠ ꯑꯗꯨꯗ ꯎꯃꯪꯒꯤ ꯂꯥꯏꯔꯦꯝꯕꯤ ꯑꯗꯨꯅ ꯃꯃꯥ ꯃꯆꯥꯒꯤ ꯍꯤꯡꯕꯒꯤ ꯂꯝꯕꯤ ꯇꯥꯛꯄꯤꯔꯝꯃꯤ꯫ ꯎꯃꯪꯒꯤ ꯂꯥꯏꯔꯦꯝꯕꯤ ꯑꯗꯨꯒꯤ ꯄꯥꯎꯇꯥꯛ ꯃꯇꯨꯡ ꯏꯟꯅ ꯃꯃꯥ ꯃꯆꯥ ꯑꯅꯤꯗꯣ ꯀꯣꯅꯨꯡꯗ ꯈꯣꯡꯁꯥꯜꯂꯛꯂꯤ꯫ ꯉꯥꯏꯍꯥꯛꯀꯤ ꯃꯇꯨꯡ ꯀꯣꯅꯨꯡꯒꯤ ꯁꯅꯥꯊꯣꯡ ꯌꯧꯔꯛꯂꯤ꯫ ꯃꯃꯥ ꯃꯆꯥ ꯑꯅꯤꯅ ꯅꯣꯡ ꯃꯔꯛ ꯑꯗꯨꯗ ꯄꯨꯡꯆꯣꯠ ꯆꯣꯠꯄ ꯃꯈꯩ ꯂꯥꯛꯄ ꯑꯗꯨ ꯎꯕꯗ ꯀꯣꯅꯨꯡꯒꯤ ꯊꯣꯡꯁꯪꯕꯅ ꯍꯪꯂꯛꯏ, "ꯏꯕꯦꯝꯃ, ꯅꯃꯥ ꯅꯆꯥꯕꯨ ꯀꯣꯅꯨꯡ ꯑꯁꯤꯗ ꯀꯔꯤ ꯊꯕꯛ ꯂꯩꯕꯒꯤ ꯂꯥꯛꯄꯅꯣꯅꯦ?" ꯕꯤꯅꯣꯗꯤꯅꯤꯅ ꯌꯥꯝꯅ ꯇꯞꯅ ꯅꯣꯛꯂꯨꯛꯅ ꯍꯥꯏꯖꯔꯛꯏ, "ꯏꯄꯥ ꯃꯥꯟꯕ ꯊꯣꯉꯥꯛꯄ, ꯏꯅꯤꯡꯊꯧ ꯑꯃꯨꯛꯇ ꯎꯅꯖꯒꯦ ꯍꯥꯏꯗꯨꯅ ꯂꯥꯛꯆꯕꯅꯤ꯫ ꯏꯄꯥꯅ ꯁꯤꯟꯕꯤꯗꯨꯅ ꯏꯅꯤꯡꯊꯧꯒ ꯑꯃꯨꯛꯇ ꯎꯅꯍꯟꯕꯤꯌꯨꯗꯣ꯫" ꯕꯤꯅꯣꯗꯤꯅꯤꯅ ꯑꯗꯨꯝꯅ ꯌꯥꯝꯅ ꯅꯨꯡꯁꯤꯅ ꯍꯥꯏꯔꯛꯄ ꯑꯗꯨꯗ ꯊꯣꯉꯥꯛꯄ ꯑꯗꯨꯅ ꯈꯨꯝꯃꯤ, "ꯅꯃꯥ ꯅꯆꯥ ꯁꯤꯗ ꯂꯩꯔꯝꯃꯨꯀꯣ꯫" ꯋꯥꯗꯨ ꯍꯥꯏꯔꯝꯂꯒ ꯆꯪꯈ꯭ꯔꯦ꯫ ꯃꯤꯀꯨꯞ ꯈꯔꯒꯤ ꯃꯇꯨꯡ ꯊꯣꯉꯥꯛꯄ ꯑꯗꯨ ꯑꯃꯨꯛ ꯊꯣꯛꯂꯛꯏ꯫ ꯑꯗꯨꯒ ꯍꯥꯏꯔꯔꯦ, "ꯏꯕꯦꯝꯃ, ꯆꯪꯉꯣ, ꯆꯪꯉꯣ꯫ ꯏꯅꯤꯡꯊꯧꯅ ꯅꯈꯣꯏꯕꯨ ꯆꯪꯉꯛꯑꯣ ꯍꯥꯏꯍꯧꯏ꯫" "ꯌꯥꯝꯅ ꯅꯨꯡꯉꯥꯏꯖꯔꯦ, ꯅꯆꯥꯍꯣꯏ ꯆꯪꯖꯔꯨꯈꯤꯒꯦ꯫" ꯕꯤꯅꯣꯗꯤꯅꯤ ꯃꯆꯥꯕꯨ ꯃꯈꯨꯠ ꯁꯝꯗꯨꯅ ꯅꯤꯡꯊꯧꯒꯤ ꯃꯅꯥꯛꯇ ꯆꯪꯂꯛꯏ꯫ ꯅꯤꯡꯊꯧ ꯈꯦꯂꯦꯝꯕꯁꯨ ꯃꯃꯥ ꯃꯆꯥ ꯑꯗꯨ ꯎꯕꯗ ꯃꯗꯣꯝ ꯈꯜꯂꯤ, "ꯏ, ꯀꯔꯤꯅꯣ? ꯅꯤꯡꯊꯧ ꯑꯩꯒꯤ ꯀꯣꯅꯨꯡꯗ ꯆꯪꯂꯛꯂꯤꯕ ꯃꯃꯥ ꯃꯆꯥ ꯑꯁꯤꯗꯤ ꯁꯦꯠꯂꯤ ꯆꯥꯔꯤꯕ ꯃꯐꯤ ꯃꯔꯣꯟ, ꯅꯤꯡꯊꯧ ꯑꯩꯕꯨ ꯀꯌꯥꯗ ꯎꯁꯤꯠꯇ꯭ꯔꯤꯕꯅꯣ?" ꯋꯥꯈꯜ ꯑꯗꯨ ꯈꯜꯂꯤꯉꯩꯗ ꯕꯤꯅꯣꯗꯤꯅꯤꯅ ꯀꯧꯗꯨꯅ ꯍꯥꯏꯔꯛꯏ, "ꯏꯅꯤꯡꯊꯧ, ꯅꯅꯥꯏ ꯇꯣꯜꯂꯕꯤ ꯏꯃꯥ ꯏꯆꯥꯅ ꯏꯅꯤꯡꯊꯧꯒꯤ ꯈꯣꯡꯌꯥ ꯊꯝꯕꯥꯜ ꯁꯣꯛꯅ ꯈꯨꯔꯨꯝꯖꯔꯤ, ꯏꯅꯤꯡꯊꯧ꯫" ꯅꯤꯡꯊꯧ ꯑꯗꯨꯁꯨ ꯁꯥꯎꯅꯤꯡꯕꯗꯣ ꯂꯣꯠꯁꯤꯟꯗꯨꯅ, "ꯅꯃꯥ ꯅꯆꯥꯅ ꯁꯤꯗ ꯂꯥꯛꯄꯗꯤ ꯀꯔꯤ ꯃꯔꯝ ꯂꯩꯕꯒꯤꯅꯣ?" "ꯏꯅꯤꯡꯊꯧ, ꯅꯅꯥꯏ ꯑꯩꯍꯥꯛꯁꯦ ꯇꯣꯟꯕꯗꯒꯤ ꯇꯣꯜꯂꯕꯤ ꯃꯤꯁꯛ ꯑꯃꯅꯤ꯫ ꯎꯄꯥꯏ ꯂꯩꯃꯟꯗꯕꯗꯒꯤ ꯏꯅꯤꯡꯊꯧꯒꯤ ꯀꯣꯅꯨꯡꯗ ꯂꯩꯗꯨꯅ ꯑꯉꯝꯕ ꯊꯕꯛ ꯁꯨꯖꯒꯦ ꯍꯥꯏꯗꯨꯅ ꯋꯥꯀꯠꯆꯕ ꯂꯥꯛꯆꯕꯅꯤ꯫" ꯅꯤꯡꯊꯧꯗꯣ ꯑꯃꯨꯛꯀꯁꯨ ꯇꯞꯅ, "ꯅꯪꯗꯤ ꯂꯩꯕ ꯌꯥꯒꯅꯤ, ꯑꯗꯨꯒ ꯅꯆꯥꯅꯨꯄꯥ ꯑꯁꯤꯗꯤ ꯂꯩꯕ ꯌꯥꯔꯣꯏ꯫" ꯕꯤꯅꯣꯗꯤꯅꯤ ꯅꯤꯡꯊꯧꯗ ꯃꯤꯠꯌꯦꯡ ꯊꯝꯂꯛꯏ, ꯑꯗꯨꯒ, "ꯏꯅꯤꯡꯊꯧ, ꯅꯅꯥꯏ ꯑꯩꯅ ꯍꯤꯡꯖꯕꯗꯤ ꯏꯆꯥ ꯃꯥꯒꯤ ꯑꯁꯥꯗꯅꯤ꯫ ꯏꯆꯥ ꯃꯍꯥꯛ ꯌꯥꯎꯗꯅ ꯀꯔꯝꯅ ꯑꯩꯅ ꯇꯣꯈꯥꯏ ꯍꯤꯡꯒꯅꯤ? ꯅꯅꯥꯏꯕꯨ ꯑꯃꯨꯛꯇ ꯊꯧꯖꯥꯟꯕꯤꯌꯨ꯫ ꯁꯤ ꯇꯧ, ꯁꯤ ꯄꯥꯡꯊꯣꯛꯎ ꯍꯥꯏꯅ ꯇꯥꯛꯄꯤꯕ ꯁꯤꯂꯝ ꯁꯤꯟꯊꯥ ꯈꯨꯗꯤꯡꯃꯛ ꯉꯝꯅꯕ ꯄꯥꯡꯊꯣꯛꯆꯒꯦ꯫" ꯑꯁꯨꯝꯅ ꯅꯤꯡꯊꯧꯅ ꯃꯍꯥꯛꯀꯤ ꯀꯣꯅꯨꯡꯗ ꯃꯃꯥ ꯃꯆꯥꯕꯨ ꯂꯩꯍꯜꯂꯝꯃꯤ꯫ ꯕꯤꯅꯣꯗꯤꯅꯤꯅ ꯀꯣꯅꯨꯡꯗ ꯂꯩꯔꯒ ꯇꯧꯔꯤꯕ ꯊꯕꯛ ꯑꯁꯦ ꯑꯇꯩ ꯅꯠꯇꯦ, ꯀꯣꯅꯨꯡ ꯃꯅꯨꯡ ꯑꯗꯨꯕꯨ ꯂꯨꯅ ꯅꯥꯟꯅ ꯊꯝꯅꯕꯒꯤꯗꯃꯛꯇ ꯁꯤꯠꯄ ꯁꯦꯡꯕ ꯇꯧꯕ ꯑꯁꯦ ꯃꯥꯒꯤ ꯃꯊꯧ ꯑꯣꯏꯔꯝꯃꯤ꯫ ꯃꯍꯥꯛꯅ ꯑꯗꯨꯝꯅ ꯁꯨꯝ ꯇꯧꯗꯨꯅ ꯀꯣꯅꯨꯡ ꯃꯅꯨꯡ ꯑꯗꯨꯗ ꯂꯩꯕ ꯃꯇꯝꯗ ꯃꯤꯋꯥ ꯃꯩꯁꯥ ꯀꯌꯥ ꯑꯃꯁꯨ ꯇꯥꯔꯝꯃꯤ꯫ ꯅꯤꯡꯊꯧ ꯃꯁꯥꯃꯛꯅꯁꯨ ꯕꯤꯅꯣꯗꯤꯅꯤꯕꯨ ꯑꯊꯤꯕ ꯋꯥꯍꯩ ꯈꯣꯟꯗꯥ ꯀꯌꯥ ꯁꯤꯖꯤꯟꯅꯔꯝꯃꯤ꯫ ꯃꯔꯝꯗꯤ ꯕꯤꯅꯣꯗꯤꯅꯤꯕꯨ ꯃꯍꯥꯛꯅ ꯄꯥꯝꯕ ꯑꯃꯗꯤ ꯀꯜꯂꯛꯄ ꯐꯥꯎꯗꯨꯅ ꯕꯤꯅꯣꯗꯤꯅꯤꯅ ꯍꯦꯛ ꯇꯧꯕ ꯊꯕꯛ ꯈꯨꯗꯤꯡꯃꯛꯁꯦ ꯃꯍꯥꯛꯅ ꯌꯦꯡꯁꯤꯜꯂꯝꯃꯤ꯫ ꯃꯔꯝ ꯑꯁꯤ ꯂꯩꯕꯅ ꯕꯤꯅꯣꯗꯤꯅꯤ ꯃꯁꯥꯅꯁꯨ ꯀꯔꯤꯒꯨꯝꯕ ꯍꯤꯔꯝ ꯑꯃꯠꯇꯗ ꯁꯣꯏꯈꯤꯗꯅꯕ ꯍꯣꯠꯅꯖꯔꯝꯃꯤ꯫ ꯑꯗꯨꯕꯨ ꯃꯤꯅ ꯌꯦꯡꯁꯤꯟꯒꯦ ꯌꯥꯎꯅ ꯌꯦꯡꯁꯤꯜꯂꯛꯑꯕꯗꯤ ꯎꯄꯥꯏ ꯂꯩꯇꯦ ꯍꯥꯏꯕꯗꯨꯅꯤ꯫ ꯅꯣꯡꯃꯒꯤ ꯅꯨꯃꯤꯠ ꯑꯃꯗ ꯀꯣꯅꯨꯡꯒꯤ ꯁꯚꯥꯗ ꯕꯤꯅꯣꯗꯤꯅꯤꯕꯨ ꯁꯚꯥ ꯑꯗꯨꯗ ꯇꯤꯟꯒꯗꯧꯔꯤꯕ ꯃꯤꯌꯥꯝ ꯑꯗꯨꯒꯤ ꯐꯝꯐꯝꯅꯆꯤꯡꯕ ꯐꯤꯗꯥꯁꯤꯡ ꯑꯗꯣ ꯇꯩꯊꯣꯛꯍꯜꯂꯝꯃꯤ꯫ ꯃꯇꯥꯡ ꯑꯗꯨꯗ ꯅꯤꯡꯊꯧ ꯃꯁꯥꯃꯛ ꯊꯣꯛꯂꯛꯇꯨꯅ ꯕꯤꯅꯣꯗꯤꯅꯤꯅ ꯇꯧꯔꯤꯕ ꯊꯕꯛ ꯑꯗꯨ ꯌꯦꯡꯁꯤꯜꯂꯝꯃꯤ꯫ ꯕꯤꯅꯣꯗꯤꯅꯤ ꯃꯍꯥꯛꯁꯨ ꯅꯤꯡꯊꯧ ꯊꯣꯛꯂꯛꯄ ꯑꯗꯨꯗ ꯌꯥꯝꯅ ꯏꯀꯥꯏ ꯈꯨꯝꯅꯅ ꯅꯣꯜꯂꯨꯛꯅ ꯊꯕꯛ ꯑꯗꯨ ꯇꯧꯔꯝꯃꯤ꯫ ꯑꯗꯨꯒꯤ ꯇꯥꯟꯖꯥ ꯑꯗꯨꯗ ꯅꯤꯡꯊꯧ ꯑꯗꯣ ꯆꯪꯁꯤꯜꯂꯛꯇꯨꯅ ꯍꯥꯏꯔꯛꯏ, "ꯕꯤꯅꯣꯗꯤꯅꯤ, ꯅꯪꯅ ꯇꯩꯊꯣꯛꯂꯤꯕ ꯐꯝꯐꯝ ꯂꯥꯡ ꯑꯁꯦ ꯁꯦꯡꯅ ꯇꯩꯊꯣꯛꯇ꯭ꯔꯤꯕ ꯀꯔꯤꯒꯤꯅꯣ?" ꯕꯤꯅꯣꯗꯤꯅꯤ ꯑꯗꯣ ꯃꯔꯨ ꯂꯨꯛꯅ ꯂꯦꯞꯇꯨꯅ, "ꯉꯥꯛꯄꯤꯒꯅꯤ ꯏꯅꯤꯡꯊꯧ, ꯅꯅꯥꯏ ꯑꯩꯅ ꯑꯁꯨꯛ ꯊꯋꯥꯏ ꯇꯥꯅ ꯁꯦꯡꯂꯤꯕ ꯐꯤꯗꯥ ꯑꯁꯤꯕꯨ ꯃꯣꯠꯂꯤ ꯍꯥꯏꯅ ꯇꯥꯛꯄꯤꯕꯗꯤ ꯀꯔꯝꯅ ꯁꯦꯡꯖꯧ ꯍꯥꯏꯕꯅꯣ?" ꯅꯤꯡꯊꯧ ꯑꯗꯣ ꯕꯤꯅꯣꯗꯤꯅꯤꯒꯤ ꯃꯈꯨꯠ ꯑꯗꯨꯗ ꯈꯪꯍꯧꯗꯅ ꯄꯥꯏꯁꯤꯜꯂꯛꯏ, ꯑꯗꯨꯒ ꯑꯁꯨꯝꯅ ꯇꯧꯒꯗꯕꯅꯤ ꯍꯥꯏꯗꯨꯅ ꯐꯤꯗꯥ ꯑꯗꯨꯗ ꯇꯩꯊꯣꯛꯄꯒꯤ ꯃꯑꯣꯡꯒꯨꯝ ꯕꯤꯅꯣꯗꯤꯅꯤꯒꯤ ꯃꯈꯨꯠ ꯃꯊꯛ ꯑꯗꯨꯗ ꯃꯥꯒꯤ ꯃꯈꯨꯠꯇꯨꯅ ꯄꯥꯏꯁꯤꯜꯂꯒ ꯇꯩꯊꯣꯛꯂꯝꯃꯤ꯫ ꯑꯗꯨꯝꯅ ꯇꯧꯔꯛꯄꯗꯨꯗ ꯕꯤꯅꯣꯗꯤꯅꯤ ꯑꯗꯣ ꯃꯁꯥꯗ ꯏꯄꯥ ꯄꯥꯈꯠꯅ ꯃꯈꯨꯠ ꯑꯗꯣ ꯆꯠ ꯆꯤꯡꯁꯤꯜꯂꯒ ꯃꯁꯥ ꯑꯗꯨ ꯈꯪꯆꯠ ꯆꯠꯊꯣꯛꯇꯨꯅ ꯍꯥꯏꯔꯛꯏ, "ꯏꯅꯤꯡꯊꯧ, ꯀꯔꯤꯅꯣ ꯇꯧꯔꯤꯕ ꯑꯁꯤꯕꯣ? ꯑꯩꯕꯨ ꯂꯨꯈ꯭ꯔꯥꯕꯤꯅꯤ ꯍꯥꯏꯗꯨꯅ ꯎꯁꯤꯠꯄꯤꯗ꯭ꯔꯤꯕ꯭ꯔꯥ?" ꯅꯤꯡꯊꯧ ꯑꯗꯣ ꯅꯣꯛꯀꯦꯝ ꯍꯩꯒꯦꯝꯅꯗꯨꯅ, "ꯅꯪꯕꯨ ꯍꯩꯅꯗꯕ꯭ꯔꯥꯅꯦ?" ꯇꯥꯟꯖꯥ ꯑꯁꯤꯗ ꯃꯆꯥꯅꯨꯄꯥ ꯈꯣꯡꯕꯗꯣ ꯆꯪꯂꯛꯇꯨꯅ ꯍꯥꯏꯔꯛꯏ, "ꯏꯃꯥ, ꯑꯩ ꯆꯥꯛ ꯂꯥꯝꯃꯦ꯫" ꯅꯤꯡꯊꯧꯅ ꯎꯁꯤꯠꯇꯅ ꯅꯣꯛꯂꯒ, "ꯑꯍꯣꯏ, ꯄꯨꯡ ꯄꯥꯡ ꯁꯨꯗꯕ ꯂꯝꯖꯥ ꯁꯔꯥ, ꯅꯊꯤꯕꯣꯡꯗꯣ ꯂꯥꯝꯂꯕꯗꯤ ꯀꯣꯅꯨꯡꯒꯤ ꯆꯥꯛꯊꯣꯡꯕꯤꯗ ꯍꯥꯏꯕ ꯌꯥꯗꯕ꯭ꯔꯥ?" ꯈꯣꯝꯕꯗꯤ ꯑꯉꯥꯡꯅꯤꯅ ꯅꯤꯡꯊꯧꯕꯨ ꯀꯤꯕꯅ ꯋꯥꯍꯩ ꯑꯃꯠꯇ ꯍꯥꯏꯔꯨꯗ꯭ꯔꯤ꯫ ꯑꯁꯨꯝꯅ ꯕꯤꯅꯣꯗꯤꯅꯤꯅ ꯃꯆꯥ ꯆꯥꯎꯕ ꯉꯥꯏꯗꯨꯅ ꯀꯣꯅꯨꯡ ꯑꯗꯨꯗ ꯂꯩꯔꯛꯄ ꯆꯍꯤ 20ꯂꯣꯝꯗꯤ ꯍꯧꯖꯤꯟꯈ꯭ꯔꯦ꯫ ꯑꯗꯨꯛ ꯁꯥꯡꯈ꯭ꯔꯕ ꯆꯍꯤ 20ꯗꯨ ꯐꯥꯎꯕ ꯕꯤꯅꯣꯗꯤꯅꯤꯅ ꯃꯁꯥꯒꯤ ꯏꯖꯠ ꯉꯥꯛꯇꯨꯅ ꯌꯥꯝꯅ ꯋꯥꯅ ꯂꯩꯔꯛꯈꯤ꯫ ꯑꯗꯨꯒ ꯈꯣꯝꯕ ꯃꯥꯁꯨ ꯃꯃꯥꯅ ꯍꯥꯏꯕꯒꯤ ꯃꯇꯨꯡ ꯏꯟꯅ ꯁꯥꯎꯅꯤꯡꯕ ꯃꯔꯥꯏ ꯂꯩꯔꯕꯁꯨ ꯐꯥꯖꯤꯟꯗꯨꯅ ꯑꯁꯨꯛ ꯁꯥꯡꯈ꯭ꯔꯕ ꯆꯍꯤ ꯀꯌꯥ ꯑꯁꯦ ꯈꯥꯡꯗꯨꯅ ꯂꯩꯔꯛꯈꯤꯕꯅꯤ꯫ ꯑꯗꯨꯕꯨ ꯉꯁꯤꯗꯤ ꯈꯣꯝꯕꯁꯨ ꯄꯥꯈꯪ ꯐꯥꯔꯛꯂꯦ꯫ ꯑꯗꯨꯅ ꯃꯃꯥꯒꯤꯗꯃꯛꯇ ꯂꯦꯞꯄ ꯉꯝꯕ ꯇꯟꯖꯥ ꯑꯗꯨ ꯌꯧꯔꯛꯂꯦ꯫ ꯃꯍꯥꯛꯁꯨ ꯅꯤꯡꯊꯧꯒꯤ ꯀꯣꯅꯨꯡꯗ ꯂꯩꯔꯛꯄꯅꯤꯅ ꯀꯔꯤꯒꯨꯝꯕ ꯃꯇꯝꯗ ꯁꯥꯐꯥ ꯂꯥꯟꯐꯥ ꯆꯠꯄ ꯅꯨꯃꯤꯠꯁꯨ ꯌꯥꯎꯔꯝꯃꯤ꯫ ꯑꯗꯨꯅ ꯈꯣꯝꯕ ꯑꯗꯣ ꯆꯞ ꯆꯥꯕ ꯄꯥꯈꯪ ꯑꯃꯒꯤ ꯒꯨꯟ ꯆꯦꯟꯗꯨꯅ ꯁꯥꯐꯥꯗ ꯂꯥꯟꯐꯥꯗ ꯍꯩ ꯁꯤꯡꯂꯕ ꯃꯤꯑꯣꯏ ꯑꯃ ꯍꯥꯏꯕꯗꯨ ꯑꯣꯏꯔꯝꯈꯤ꯫ ꯈꯣꯝꯕꯒꯤ ꯍꯩꯁꯤꯡꯕ ꯃꯇꯧ ꯑꯗꯣ ꯅꯤꯡꯊꯧꯅꯁꯨ ꯀꯜꯂꯛꯄ ꯐꯥꯎꯔꯝꯃꯤ꯫ ꯑꯗꯨꯕꯨ ꯃꯍꯥꯛꯅ ꯈꯣꯝꯕꯕꯨ ꯅꯨꯡꯁꯤꯕꯗꯤ ꯉꯝꯂꯝꯗꯦ꯫ ꯃꯁꯤꯅ ꯃꯔꯝ ꯑꯣꯏꯔꯒ ꯐꯣꯡꯅ ꯍꯦꯛꯇ ꯈꯣꯝꯕꯕꯨ ꯃꯥꯡꯍꯜꯂꯒꯦ ꯍꯣꯠꯅꯗ꯭ꯔꯕꯁꯨ ꯑꯔꯣꯟꯕ ꯂꯥꯂꯣꯡꯅ ꯈꯣꯝꯕꯕꯨ ꯃꯥꯡꯍꯜꯂꯒꯦ ꯍꯥꯏꯅ ꯂꯦꯞꯈꯤꯔꯝꯃꯤ꯫ ꯅꯣꯡꯃꯒꯤ ꯅꯨꯃꯤꯠ ꯑꯃꯗ ꯅꯤꯡꯊꯧꯅ ꯈꯣꯝꯕꯕꯨ ꯃꯄꯥꯡ ꯀꯅꯥꯁꯨ ꯌꯥꯎꯗꯅ ꯇꯝꯊꯤꯔꯕ ꯁꯍꯤꯡ ꯆꯥꯕ ꯖꯤꯕ ꯀꯌꯥꯅ ꯂꯩꯕ ꯎꯃꯪ ꯑꯃꯗ ꯁꯥ ꯇꯥꯜꯂꯨꯆꯣ ꯍꯥꯏꯅ ꯊꯥꯔꯝꯃꯤ꯫ ꯃꯇꯝ ꯑꯗꯨꯗ ꯃꯆꯥꯕꯨ ꯊꯋꯥꯏꯅꯤ ꯈꯟꯖꯔꯤꯕꯤ ꯃꯃꯥ ꯑꯣꯏꯔꯤꯕꯤ ꯕꯤꯅꯣꯗꯤꯅꯤ ꯑꯗꯣ ꯅꯤꯡꯊꯧꯒꯤ ꯃꯐꯝꯗ ꯋꯥꯍꯩ ꯑꯃꯠꯇ ꯍꯥꯏꯖꯕꯗꯤ ꯉꯝꯖꯗ ꯌꯥꯝꯅ ꯀꯞꯂꯝꯃꯤ꯫ ꯑꯗꯨꯒ ꯃꯆꯤꯟꯗ ꯇꯞꯅ ꯁꯣꯜꯂꯤ, "ꯈꯥꯁꯤ ꯎꯃꯪ ꯑꯗꯨꯕꯨ ꯀꯣꯜꯂꯤꯕꯤ ꯏꯃꯥ ꯂꯥꯏꯔꯦꯟꯕꯤ, ꯅꯅꯥꯏ ꯂꯨꯈ꯭ꯔꯥꯕꯤ ꯑꯩꯒꯤ ꯏꯆꯥ ꯑꯗꯣ, ꯏꯃꯥ, ꯅꯍꯥꯛꯅ ꯀꯟꯕꯤꯌꯨꯀꯣ꯫" ꯑꯁꯣꯝꯗꯅ ꯈꯣꯝꯕꯁꯨ ꯍꯥꯏꯔꯤꯕ ꯎꯃꯪ ꯑꯗꯨ ꯌꯧꯔꯛꯂꯤ꯫ ꯈꯣꯝꯕꯁꯨ ꯎꯃꯪ ꯑꯗꯨꯗ ꯑꯁꯨꯝ ꯑꯁꯨꯝ ꯆꯪꯁꯤꯜꯂꯝꯃꯤ꯫ ꯃꯍꯥꯛꯅ ꯈꯔ ꯆꯪꯁꯤꯜꯂꯛꯄ ꯃꯇꯝ ꯑꯗꯨꯗ ꯍꯦꯛ ꯎꯕꯗ ꯑꯀꯤꯕ ꯄꯣꯛꯂꯕ ꯅꯣꯡꯁꯥ ꯑꯃꯈꯛ ꯊꯦꯡꯅꯔꯝꯃꯤ꯫ ꯅꯣꯡꯁꯥ ꯑꯗꯨ ꯎꯕꯗ ꯈꯣꯝꯕ ꯃꯇꯨꯡ ꯈꯖꯤꯛ ꯍꯟꯗꯨꯅ ꯃꯥꯅ ꯄꯥꯏꯔꯤꯕ ꯁꯥ ꯍꯥꯠꯅꯕ ꯈꯨꯠꯂꯥꯏ ꯑꯗꯨꯅ ꯅꯣꯡꯁꯥ ꯑꯗꯨꯕꯨ ꯍꯥꯠꯂꯒꯦ ꯃꯇꯥꯒꯨꯝ ꯁꯥꯐꯨ ꯀꯟꯅ ꯍꯦꯛꯇ ꯂꯪꯁꯤꯜꯂꯝꯃꯤ꯫ ꯅꯣꯡꯁꯥ ꯑꯗꯨꯁꯨ ꯌꯥꯝꯅ ꯍꯩꯅ ꯁꯤꯡꯅ ꯃꯁꯥ ꯑꯗꯣ ꯂꯩꯊꯣꯛꯂꯒ ꯈꯣꯝꯕ ꯇꯝꯅ ꯄꯥꯏꯁꯤꯜꯂꯛꯑꯝꯃꯤ꯫ ꯈꯣꯝꯕꯗꯤ ꯃꯦꯟ ꯇꯥꯍꯧꯗꯦ꯫ ꯑꯗꯨꯅ ꯅꯣꯡꯁꯥ ꯑꯗꯨꯅ ꯑꯣꯏꯅ ꯃꯥꯕꯨ ꯆꯣꯡꯁꯤꯟꯗꯨꯅ ꯅꯝꯈ꯭ꯔꯦ꯫ ꯈꯣꯝꯕꯁꯨ ꯅꯣꯡꯁꯥ ꯑꯗꯨꯕꯨ ꯏꯟꯊꯣꯛꯅꯕ ꯍꯣꯠꯅꯕꯗ ꯉꯥꯏꯍꯥꯛꯇꯤ ꯂꯥꯡꯅ ꯐꯥꯅ ꯇꯧꯔꯝꯃꯤ꯫ ꯑꯗꯨꯕꯨ ꯂꯥꯏꯕꯛ ꯊꯤꯕꯅꯤ, ꯅꯣꯡꯁꯥ ꯑꯗꯨꯅ ꯈꯣꯝꯕꯒꯤ ꯃꯊꯕꯥꯛꯇ ꯃꯥꯒꯤ ꯊꯧꯔꯕ ꯈꯨꯖꯤꯜ ꯑꯗꯨꯅ ꯐꯛꯈ꯭ꯔꯦ꯫ ꯈꯣꯝꯕꯁꯨ ꯀꯟꯅ ꯍꯦꯛꯇ ꯂꯥꯎꯔꯝꯃꯤ꯫ ꯑꯗꯨꯒ ꯃꯥꯗꯤ ꯋꯥꯈꯜ ꯃꯥꯡꯈ꯭ꯔꯦ꯫ ꯉꯥꯏꯍꯥꯛꯀꯤ ꯃꯇꯨꯡ ꯈꯣꯝꯕꯗꯣ ꯋꯥꯈꯜ ꯇꯥꯔꯛꯂꯦ꯫ ꯃꯍꯥꯛꯅ ꯋꯥꯈꯜ ꯇꯥꯔꯛꯄ ꯃꯇꯝꯗꯗꯤ ꯃꯍꯥꯛꯅ ꯂꯩꯔꯤꯕ ꯃꯐꯝ ꯑꯗꯣ ꯏꯍꯥꯡ ꯍꯥꯡꯕꯒꯨꯝ ꯇꯧꯔꯝꯃꯤ꯫ ꯈꯣꯝꯕ ꯂꯣꯡꯅ ꯍꯤꯞꯂꯝꯕꯗꯒꯤ ꯄꯨꯛ ꯍꯧꯒꯠꯂꯛꯏ꯫ ꯑꯗꯨꯒ ꯃꯀꯣꯛ ꯑꯗꯣ ꯃꯈꯨꯠꯅ ꯄꯥꯏꯔꯒ ꯇꯨꯃꯤꯟꯅ ꯉꯥꯏꯍꯥꯛ ꯂꯩ꯫ ꯃꯍꯥꯛꯇꯤ ꯃꯀꯣꯛ ꯉꯥꯎꯔꯕꯅꯤ꯫ ꯑꯗꯨꯝꯅ ꯂꯩꯔꯝꯕꯗꯒꯤ ꯈꯣꯝꯕ ꯑꯗꯣ ꯃꯈꯨꯠꯇꯨꯅ ꯃꯀꯣꯛ ꯑꯗꯨꯗ ꯄꯥꯏꯔꯒ ꯑꯀꯣꯏꯕꯗꯣ ꯑꯃꯨꯛ ꯌꯦꯡꯂꯛꯏ꯫ ꯑꯗꯨꯕꯨ ꯑꯀꯣꯏꯕ ꯑꯗꯣ ꯎꯃꯪ ꯋꯥꯃꯪꯒꯤ ꯁꯔꯨꯛ ꯑꯣꯏꯔꯝꯗꯨꯅ ꯑꯆꯧ ꯑꯆꯧꯕ ꯎ ꯄꯥꯝꯕꯤ ꯀꯌꯥꯁꯨ ꯍꯧꯔꯝꯃꯤ꯫ ꯇꯟꯖꯥ ꯑꯗꯨꯗ ꯃꯁꯛ ꯃꯇꯧ ꯐꯖꯈ꯭ꯔꯕꯤ ꯅꯨꯄꯤ ꯑꯃ ꯃꯥꯒꯤ ꯃꯃꯥꯡꯗꯨꯗ ꯂꯦꯞꯇꯨꯅ ꯂꯩꯔꯝꯃꯤ꯫ ꯈꯣꯝꯕ ꯃꯁꯥ ꯑꯗꯣ ꯃꯦꯟ ꯃꯥꯟ ꯇꯥꯗꯅ ꯅꯨꯄꯤ ꯑꯗꯨꯗ ꯃꯨꯟꯅ ꯌꯦꯡꯗꯨꯅ ꯂꯩ꯫ ꯅꯨꯄꯤ ꯑꯗꯨꯅ ꯇꯞꯅ ꯍꯥꯏꯔꯛꯏ, "ꯀꯔꯤ ꯇꯧꯔꯦ ꯅꯨꯄꯥ? ꯑꯩꯕꯨ ꯑꯗꯨꯛ ꯃꯨꯟꯅ ꯌꯦꯡꯂꯤꯕꯗꯤ?" ꯈꯣꯝꯕꯁꯨ ꯍꯪꯂꯛꯏ, "ꯅꯪ ꯀꯅꯥꯅꯣ?" ꯅꯨꯄꯤ ꯑꯗꯣ ꯃꯣꯃꯣꯟ ꯇꯧꯅ, "ꯑꯩꯁꯦ ꯀꯅꯥ ꯃꯥꯜꯂꯤ?" "ꯑꯩ ꯈꯪꯗꯦ꯫" "ꯑꯩꯉꯣꯟꯗ ꯃꯨꯟꯅ ꯌꯦꯡꯉꯨ꯫ ꯑꯩꯁꯦ ꯀꯅꯥ ꯃꯥꯟꯒꯦ ꯌꯦꯡꯉꯨ꯫" ꯈꯣꯝꯕꯁꯨ ꯅꯨꯄꯤ ꯑꯗꯨꯒꯤ ꯁꯛꯇꯝ ꯑꯗꯨꯗ ꯌꯦꯡꯂꯨꯕꯗ ꯃꯤꯠꯀ ꯃꯤꯠꯀ ꯃꯤꯠꯆꯥꯟꯅꯗꯨꯅ ꯈꯣꯝꯕꯒꯤ ꯃꯃꯤꯠꯅ ꯎꯔꯛꯂꯤ꯫ ꯃꯗꯨꯗꯤ ꯅꯨꯄꯤ ꯑꯗꯨꯒꯤ ꯃꯃꯤꯠ ꯑꯗꯨꯗ ꯉꯁꯥꯏ ꯈꯣꯝꯕꯒ ꯅꯣꯡꯁꯥꯒ ꯇꯧꯈꯤꯕꯁꯤꯡ ꯑꯗꯣ꯫ ꯃꯗꯨ ꯎꯕꯗ ꯈꯣꯝꯕ ꯑꯗꯣ ꯋꯥꯈꯜ ꯇꯥꯔꯛꯂꯤ꯫ ꯃꯍꯥꯛ ꯑꯁꯦ ꯉꯁꯥꯏ ꯅꯣꯡꯁꯥꯒ ꯃꯥꯒ ꯁꯔꯥꯛ ꯇꯝꯅꯕ ꯑꯗꯣ ꯅꯣꯡꯁꯥꯅ ꯃꯥꯒꯤ ꯊꯕꯥꯛ ꯑꯗꯣ ꯁꯦꯒꯥꯏꯈꯤꯕꯅꯤ ꯍꯥꯏꯕ ꯑꯗꯣ꯫ ꯑꯗꯨꯅ ꯍꯪꯂꯛꯏ, "ꯅꯣꯡꯁꯥꯗꯨꯅ ꯀꯗꯥꯏꯗ ꯂꯩꯈ꯭ꯔꯕ?" "ꯑꯩꯁꯨ ꯈꯪꯗꯦ, ꯀꯗꯣꯝꯗ ꯆꯦꯟꯈ꯭ꯔꯕꯅꯣ ꯍꯥꯏꯕ꯫ ꯑꯗꯨꯒ ꯑꯩꯒꯤ ꯑꯁꯣꯛꯄ ꯃꯐꯝ ꯑꯗꯨꯅ ꯀꯔꯝꯅ ꯎꯏꯁꯤꯟꯈ꯭ꯔꯤꯕ?" "ꯑꯩ ꯍꯥꯏꯒꯦ, ꯃꯨꯟꯅ ꯇꯥꯎ꯫ ꯎꯃꯪ ꯑꯁꯤꯗ ꯏꯃꯥ ꯂꯥꯏꯔꯦꯟꯕꯤ ꯑꯃ ꯂꯩꯕꯅꯤ꯫ ꯃꯍꯥꯛꯅ ꯅꯪꯕꯨ ꯀꯟꯕꯤꯔꯝꯕꯅꯤ꯫ ꯃꯍꯥꯛꯀꯤ ꯃꯍꯩꯅ ꯑꯩꯒꯤ ꯃꯤꯠꯇꯒꯤ ꯅꯍꯥꯛꯅ ꯄꯨꯝꯅꯃꯛ ꯈꯪꯕ ꯉꯝꯕꯅꯤ꯫ ꯏꯃꯥ ꯂꯥꯏꯔꯦꯟꯕꯤ ꯃꯍꯥꯛꯅ ꯅꯍꯥꯛꯄꯨ ꯏꯐꯝꯗꯁꯨ ꯁꯤꯟꯅꯔꯝꯕꯅꯤ꯫" ꯈꯣꯝꯕ ꯃꯈꯥ ꯇꯥꯅ ꯑꯃꯨꯛꯀꯁꯨ ꯍꯪꯂꯛꯏ, "ꯀꯔꯤ ꯍꯥꯏꯕ? ꯑꯗꯨꯒ ꯅꯪꯅ ꯃꯇꯧ ꯀꯔꯝꯅ ꯁꯥꯍꯤꯡ ꯆꯥꯎꯕ ꯎꯃꯪ ꯑꯁꯤꯗ ꯂꯩꯔꯝꯂꯤꯕ?" "ꯅꯪ ꯁꯣꯏꯗꯅ ꯉꯛꯄ ꯐꯥꯎꯔꯝꯒꯅꯤ꯫ ꯑꯩꯁꯦ ꯎꯃꯪ ꯑꯁꯤꯗ ꯂꯩꯔꯛꯄ ꯌꯥꯝꯅ ꯀꯨꯏꯔꯦ꯫ ꯑꯩꯒꯤꯅꯤ ꯍꯥꯏꯕꯗ ꯀꯅꯥꯁꯨ ꯂꯩꯇ꯭ꯔꯦ꯫ ꯑꯩꯅ ꯍꯦꯛ ꯈꯪꯂꯛꯄꯗꯒꯤ ꯎꯃꯪ ꯑꯁꯤꯗ ꯑꯗꯨꯝ ꯂꯩꯔꯝꯃꯤ꯫ ꯑꯗꯨꯅ ꯎꯃꯪ ꯑꯁꯤꯗ ꯂꯩꯔꯤꯕ ꯁꯥ ꯎꯆꯦꯛꯁꯤꯡꯒꯤ ꯃꯔꯣꯟꯁꯨ ꯑꯩꯅ ꯂꯥꯏꯅ ꯈꯪꯕ ꯉꯝꯃꯤ꯫ ꯃꯁꯤꯃꯛꯁꯨ ꯏꯃꯥ ꯂꯥꯏꯔꯦꯟꯕꯤ ꯃꯥꯒꯤ ꯊꯧꯁꯤꯜꯅꯅꯤ꯫" ꯑꯁꯨꯝꯅ ꯃꯈꯣꯏ ꯑꯅꯤ ꯋꯥꯔꯤ ꯀꯌꯥ ꯁꯥꯟꯅꯔꯝꯃꯤ꯫ ꯑꯗꯨꯝꯅ ꯋꯥꯔꯤ ꯁꯥꯟꯅꯕ ꯂꯣꯏꯔꯕ ꯇꯨꯡꯗ ꯈꯣꯝꯕꯁꯨ ꯃꯥꯅ ꯎꯃꯪꯗ ꯂꯥꯛꯄꯒꯤ ꯃꯔꯝ ꯑꯗꯣ ꯅꯨꯄꯤ ꯑꯗꯨꯒꯤ ꯃꯐꯝꯗ ꯍꯥꯏꯔꯝꯃꯤ꯫ ꯈꯣꯝꯕꯒꯤ ꯋꯥ ꯇꯥꯔꯕ ꯇꯨꯡꯗ ꯅꯨꯄꯤ ꯑꯗꯨꯅ ꯑꯃꯨꯛ ꯍꯥꯏꯔꯛꯏ, "ꯑꯗꯨꯗꯤ ꯅꯪꯗꯤ ꯁꯥꯁꯨ ꯑꯃꯠꯇ ꯐꯥꯗꯦ, ꯀꯝꯗꯧꯕ?" "ꯑꯗꯨꯅꯤ ꯑꯩꯅ ꯈꯜꯂꯤꯁꯤꯁꯨ꯫ ꯐꯔꯦ, ꯑꯩ ꯅꯪꯒꯤ ꯅꯇꯦꯡ ꯄꯥꯡꯂꯒꯦ꯫" ꯑꯁꯨꯝꯅ ꯅꯨꯄꯤ ꯑꯗꯨꯅ ꯎꯃꯪ ꯑꯗꯨꯗ ꯂꯩꯕ ꯀꯩ ꯂꯥꯕ ꯑꯆꯧꯕ ꯑꯃ ꯈꯨꯗꯛ ꯑꯗꯨꯗ ꯀꯧꯊꯣꯛꯂꯝꯃꯤ꯫ ꯀꯩ ꯑꯗꯨ ꯎꯕꯗ ꯈꯣꯝꯕꯗꯤ ꯃꯃꯤꯠ ꯃꯅꯥꯒꯗꯣ ꯏꯊꯛ ꯊꯛꯀꯠꯂꯤ꯫ ꯈꯣꯝꯕꯒꯤ ꯃꯇꯧ ꯌꯦꯡꯂꯒ ꯅꯨꯄꯤ ꯑꯗꯣ ꯅꯣꯛꯃꯤ ꯅꯣꯛꯃꯤ ꯇꯧꯅ, "ꯄꯥꯈꯠꯀꯅꯣ, ꯀꯩꯝꯇ ꯇꯧꯔꯣꯏꯌꯦ꯫" ꯑꯁꯨꯝꯅ ꯅꯨꯄꯤ ꯑꯗꯨꯅ ꯀꯩ ꯑꯗꯨꯒꯤ ꯃꯐꯝꯗ ꯋꯥꯐꯝ ꯈꯔ ꯁꯤꯟꯅꯔꯕ ꯇꯨꯡꯗ ꯈꯣꯝꯕꯗꯁꯨ ꯋꯥꯐꯝ ꯈꯔ ꯍꯥꯏꯔꯝꯃꯤ꯫ ꯃꯇꯝꯗꯨꯗ ꯈꯣꯝꯕꯅ ꯃꯥ ꯃꯇꯣꯝꯇꯅ ꯀꯩ ꯑꯗꯨ ꯄꯨꯔꯒ ꯆꯠꯄ ꯉꯝꯂꯣꯏ, ꯅꯨꯄꯤ ꯑꯗꯨꯁꯨ ꯌꯥꯎꯅ ꯄꯨꯟꯅ ꯆꯠꯂꯁꯤ, ꯅꯨꯄꯤꯗꯨꯅꯕꯨ ꯌꯥꯔꯕꯗꯤ ꯃꯥꯒꯤ ꯇꯥꯂꯣꯏ ꯑꯣꯏꯔꯒꯦ ꯍꯥꯏꯔꯛꯂꯝꯃꯤ꯫ ꯑꯁꯨꯝꯅ ꯃꯈꯣꯏ ꯑꯅꯤ ꯑꯗꯣ ꯀꯨꯞꯅ ꯋꯥꯔꯤ ꯁꯥꯟꯅꯔꯕ ꯇꯨꯡꯗ ꯃꯈꯣꯏ ꯑꯅꯤꯅ ꯀꯩ ꯑꯗꯨ ꯄꯨꯗꯨꯅ ꯂꯥꯛꯂꯤ꯫ ꯇꯧꯕꯒꯤꯗꯤ ꯅꯨꯄꯤ ꯑꯗꯣ ꯎꯃꯪꯒꯤ ꯂꯥꯏꯔꯦꯝꯕꯤ ꯑꯗꯨꯒꯤ ꯃꯆꯥꯅꯨꯄꯤꯅꯤ꯫ ꯃꯃꯤꯡꯅ ꯂꯩꯍꯥꯎꯅꯨ ꯍꯥꯏꯅ ꯀꯧꯔꯝꯃꯤ꯫ ꯂꯩꯍꯥꯎꯅꯨꯅ ꯃꯥꯒꯤ ꯃꯍꯩ ꯁꯤꯖꯤꯟꯅꯗꯨꯅ ꯀꯩ ꯑꯗꯣ ꯈꯣꯝꯕ ꯈꯛꯇꯃꯛ ꯎꯍꯜꯂꯒ ꯑꯇꯩ ꯀꯅꯥꯁꯨ ꯎꯍꯟꯈꯤꯗ꯭ꯔꯦ꯫ ꯑꯗꯨꯒ ꯃꯥ ꯃꯁꯥꯅꯁꯨ ꯈꯣꯝꯕꯒꯤ ꯃꯐꯝꯗ ꯃꯍꯥꯛꯀꯤ ꯃꯔꯝꯗ ꯍꯥꯏꯗ꯭ꯔꯦ꯫ ꯈꯣꯝꯕꯁꯨ ꯀꯩ ꯑꯗꯣ ꯃꯉꯛꯇ ꯊꯧꯔꯤꯅ ꯂꯥꯛꯂꯒ ꯄꯨꯔꯛꯂꯝꯃꯤ꯫ ꯑꯁꯣꯝꯗꯅ ꯃꯃꯥ ꯕꯤꯅꯣꯗꯤꯅꯤꯗꯣ ꯃꯆꯥ ꯍꯜꯂꯛꯇꯕꯗꯒꯤ ꯀꯞꯇꯨꯅ ꯂꯩꯔꯤ꯫ ꯑꯁꯨꯝꯅ ꯇꯧꯔꯤꯉꯩ ꯅꯨꯃꯤꯗꯥꯡꯁꯨ ꯇꯥꯈ꯭ꯔꯦ꯫ ꯕꯤꯅꯣꯗꯤꯅꯤ ꯊꯣꯉꯥꯛꯄꯒꯤ ꯃꯅꯥꯛꯇ ꯂꯥꯛꯇꯨꯅ ꯃꯥꯒꯤ ꯑꯋꯥꯕꯒꯤ ꯃꯄꯥꯎ ꯀꯌꯥꯗꯣ ꯇꯝꯗꯨꯅ ꯀꯞꯆꯔꯝꯃꯤ꯫ ꯑꯗꯨꯝꯅ ꯇꯧꯔꯤꯉꯩ ꯑꯗꯨꯗ ꯃꯆꯥꯅꯨꯄꯥ ꯈꯣꯝꯕ ꯑꯗꯣ ꯀꯣꯅꯨꯡꯒꯤ ꯁꯅꯥꯊꯣꯡ ꯌꯧꯔꯛꯂꯦ꯫ ꯃꯤꯀꯨꯞ ꯑꯁꯤꯗꯗꯤ ꯂꯩꯍꯥꯎꯅꯨꯅ ꯀꯩ ꯑꯗꯣ ꯀꯣꯅꯨꯡꯗ ꯂꯩꯔꯤꯕ ꯃꯤꯌꯥꯝ ꯄꯨꯝꯕꯅ ꯎꯅꯕ ꯃꯍꯩ ꯑꯃꯨꯛ ꯇꯧꯔꯝꯃꯤ꯫ ꯍꯥꯏꯕꯗꯤ ꯀꯩ ꯑꯗꯣ ꯑꯆꯝꯕ ꯀꯩ ꯅꯠꯇꯦ, ꯁꯦꯝꯕꯤꯕ ꯃꯄꯨ ꯃꯍꯥꯛꯀꯤ ꯃꯇꯤꯛ ꯃꯒꯨꯟ ꯌꯥꯎꯔꯕ ꯂꯥꯏ ꯑꯣꯏꯔꯕ ꯀꯩꯅꯤ꯫ ꯕꯤꯅꯣꯗꯤꯅꯤ ꯑꯃꯗꯤ ꯊꯣꯉꯥꯛꯄ ꯑꯅꯤꯅ ꯋꯥꯈꯜ ꯋꯥꯅ ꯂꯩꯔꯤꯉꯩꯒꯤ ꯇꯥꯟꯖꯥ ꯑꯗꯨꯗ ꯈꯣꯝꯕꯅ ꯀꯩ ꯑꯃ ꯌꯥꯝꯅ ꯂꯥꯏꯅ ꯃꯉꯛꯇ ꯊꯧꯔꯤ ꯊꯨꯔꯒ ꯄꯨꯔꯒ ꯂꯥꯛꯏꯕꯗꯣ ꯍꯦꯛ ꯎꯔꯨꯔꯦ꯫ ꯃꯗꯨ ꯎꯕꯗ ꯊꯣꯉꯥꯛꯄ ꯑꯗꯣ ꯇꯞꯅ ꯁꯣꯜꯂꯤ, "ꯂꯧꯁꯤꯡ ꯆꯥꯎꯕꯤ ꯏꯕꯦꯝꯃ, ꯅꯆꯥꯅꯨꯄꯥ ꯍꯜꯂꯛꯂꯦ꯫" ꯕꯤꯅꯣꯗꯤꯅꯤꯁꯨ ꯆꯦꯟꯁꯤꯟꯗꯨꯅ ꯃꯆꯥꯅꯨꯄꯥꯕꯨ ꯀꯣꯟꯁꯤꯟꯖꯔꯝꯃꯤ꯫ ꯑꯗꯨꯒ ꯂꯩꯍꯥꯎꯅꯨꯁꯨ ꯑꯣꯏꯔꯛꯀꯗꯕ ꯄꯨꯝꯕ ꯍꯥꯟꯅ ꯈꯪꯕ ꯃꯔꯝꯅ ꯀꯩ ꯑꯗꯨꯒꯤ ꯃꯐꯝꯗ ꯋꯥꯔꯤ ꯀꯌꯥ ꯁꯤꯟꯅꯈꯤꯕꯅꯤ꯫ ꯀꯩ ꯑꯗꯨꯅ ꯕꯤꯅꯣꯗꯤꯅꯤꯗ ꯃꯃꯤꯠꯅ ꯐꯥꯎꯕ ꯀꯟꯅ ꯌꯦꯡꯕ ꯉꯝꯖꯗ꯭ꯔꯦ꯫ ꯑꯁꯨꯝꯅ ꯈꯣꯝꯕꯅ ꯃꯃꯥꯒꯤ ꯃꯐꯝꯗ ꯂꯩꯍꯥꯎꯅꯨ ꯄꯨꯔꯛꯈꯤꯕꯒꯤ ꯋꯥꯔꯤ ꯃꯇꯦꯛ ꯑꯃ ꯂꯤꯔꯝꯃꯤ꯫ ꯑꯗꯨꯅ ꯕꯤꯅꯣꯗꯤꯅꯤꯅꯁꯨ ꯂꯩꯍꯥꯎꯅꯨꯕꯨ ꯃꯃꯧ ꯑꯣꯏꯅ ꯂꯧꯁꯤꯟꯈ꯭ꯔꯦ꯫ ꯑꯁꯨꯝꯅ ꯊꯣꯉꯥꯛꯄꯁꯨ ꯌꯥꯎꯅ ꯃꯈꯣꯏ ꯄꯨꯂꯞ ꯀꯣꯅꯨꯡ ꯃꯅꯨꯡꯗ ꯆꯪꯂꯛꯂꯤ꯫ ꯈꯣꯝꯕ ꯂꯥꯛꯄꯒꯤ ꯄꯥꯎ ꯑꯗꯣ ꯅꯤꯡꯊꯧꯒꯤ ꯅꯥꯀꯣꯡ ꯌꯧꯔꯛꯂꯦ꯫ ꯑꯗꯨꯅ ꯅꯤꯡꯊꯧꯁꯨ ꯀꯣꯅꯨꯡ ꯃꯅꯨꯡꯗꯒꯤ ꯊꯣꯛꯂꯛꯇꯨꯅ ꯌꯦꯡꯂꯔꯦ꯫ ꯅꯤꯡꯊꯧ ꯍꯦꯛ ꯎꯕꯒ ꯀꯩ ꯑꯗꯨꯅ ꯁꯞꯇ꯭ꯔ ꯑꯃꯒ ꯂꯣꯏꯅꯅ ꯈꯥꯛꯅ ꯂꯥꯎꯅ ꯉꯪꯕ ꯍꯧꯔꯛꯂꯦ꯫ ꯃꯗꯨ ꯎꯕꯗ ꯅꯤꯡꯊꯧ ꯑꯗꯣ ꯌꯥꯝꯅ ꯄꯥꯈꯠꯅ ꯍꯥꯏꯔꯛꯏ, "ꯍꯣꯏ, ꯈꯣꯝꯕ ꯍꯥꯏꯕ ꯃꯤꯡꯅꯥꯏ ꯃꯆꯥ, ꯑꯩꯅ ꯅꯪꯕꯨ ꯁꯥ ꯐꯥꯔꯨꯆꯣ ꯍꯥꯏꯅ ꯊꯥꯈ꯭ꯔꯒ ꯀꯩ ꯑꯁꯤ ꯄꯨꯗꯨꯅ ꯂꯥꯛꯂꯤꯕꯁꯦ ꯀꯔꯤꯒꯤꯅꯣ?" ꯈꯣꯝꯕꯅ ꯈꯨꯝꯃꯤ, "ꯏꯅꯤꯡꯊꯧ, ꯅꯅꯥꯏ ꯑꯩꯅ ꯄꯨꯖꯔꯛꯂꯤꯕ ꯑꯁꯦ ꯁꯥꯅꯤ꯫ ꯀꯩ ꯑꯁꯦ ꯁꯥ ꯅꯠꯇ꯭ꯔꯕꯗꯤ ꯀꯔꯝꯕ ꯃꯈꯜꯒꯤ ꯖꯤꯕ ꯀꯧꯕꯒꯦꯅꯦ ꯏꯅꯤꯡꯊꯧ?" "ꯍꯣꯏ, ꯑꯩꯅ ꯁꯥ ꯐꯥꯔꯨꯆꯣ ꯍꯥꯏꯕꯗꯤ ꯑꯁꯤꯕ ꯐꯥꯔꯛꯎ ꯍꯥꯏꯕꯅꯤ꯫" ꯈꯣꯝꯕ ꯑꯗꯣ ꯀꯔꯤ ꯅꯥꯆꯨꯡꯕ ꯂꯩꯇꯅ ꯈꯨꯝꯂꯛꯏ, "ꯏꯅꯤꯡꯊꯧ, ꯁꯥ ꯍꯥꯏꯔꯤꯕ ꯖꯤꯕ ꯑꯁꯦ ꯊꯋꯥꯏ ꯄꯥꯟꯕ ꯑꯍꯤꯡꯕ ꯖꯤꯕꯅꯤ꯫ ꯑꯁꯤꯕ ꯁꯥꯗꯤ ꯅꯅꯥꯏꯅ ꯀꯔꯝꯅ ꯃꯇꯝ ꯆꯪꯅ ꯐꯥꯔꯨꯒꯅꯤ? ꯑꯗꯨꯒ ꯏꯅꯤꯡꯊꯧꯅꯁꯨ ꯑꯩꯅ ꯆꯠꯂꯝꯗꯥꯏꯒꯤ ꯃꯇꯝꯗ ꯑꯁꯤꯕ ꯁꯥ ꯐꯥꯔꯛꯎ ꯍꯥꯏꯈꯤꯗꯦ꯫ ꯑꯍꯤꯡꯕ ꯐꯥꯔꯛꯎ ꯍꯥꯏꯕꯒꯤꯗꯃꯛꯇ ꯁꯥ ꯐꯥꯔꯨꯆꯣ ꯍꯥꯏꯕ ꯅꯠꯇ꯭ꯔꯅꯦ ꯏꯅꯤꯡꯊꯧ?" ꯅꯤꯡꯊꯧ ꯑꯗꯣ ꯈꯣꯝꯕꯒꯤ ꯋꯥꯐꯝ ꯑꯗꯣ ꯆꯨꯝꯕ ꯉꯥꯛꯇ ꯑꯣꯏꯕꯅ ꯀꯔꯤꯁꯨ ꯍꯥꯏꯕ ꯉꯝꯗ꯭ꯔꯦ꯫ ꯑꯗꯨꯅ ꯇꯞꯅ ꯏꯪꯊꯗꯨꯅ ꯍꯥꯏꯔꯛꯏ, "ꯐꯔꯦ, ꯅꯪꯅ ꯄꯨꯔꯛꯂꯤꯕ ꯀꯩ ꯑꯁꯦ ꯊꯥꯗꯣꯛꯈ꯭ꯔꯣ꯫" ꯂꯩꯍꯥꯎꯅꯨꯁꯨ ꯈꯣꯝꯕꯗ ꯏꯪꯒꯤꯠ ꯄꯤꯔꯛꯏ꯫ ꯑꯗꯨꯗꯒꯤ ꯈꯣꯝꯕꯁꯨ ꯀꯩ ꯑꯗꯣ ꯀꯣꯅꯨꯡꯒꯤ ꯋꯥꯡꯃꯗ ꯄꯨꯊꯣꯛꯀꯦ ꯍꯥꯏꯅ ꯇꯧꯕꯗ ꯃꯈꯨꯠꯇꯒꯤ ꯅꯥꯟꯊꯣꯛꯈꯤꯕ ꯁꯥꯗꯨꯅ ꯀꯩ ꯑꯗꯨꯒꯤ ꯊꯧꯔꯤ ꯑꯗꯣ ꯊꯥꯗꯣꯛꯈ꯭ꯔꯦ꯫ ꯑꯗꯨꯗꯒꯤ ꯀꯩ ꯑꯗꯣ ꯀꯣꯅꯨꯡ ꯃꯅꯨꯡꯒꯤ ꯁꯒꯥꯏ ꯇꯝꯅ ꯆꯦꯟꯁꯤꯟꯈꯤꯗꯨꯅ ꯅꯤꯡꯊꯧꯕꯨ ꯆꯤꯛꯂꯒꯤ ꯃꯇꯥꯒꯨꯝ ꯇꯥꯟꯅꯔꯛꯂꯤ꯫ ꯅꯤꯡꯊꯧꯁꯨ ꯀꯩ ꯑꯗꯨꯅ ꯃꯥ ꯇꯝꯅ ꯆꯦꯟꯁꯤꯜꯂꯛꯄ ꯑꯗꯨꯗ ꯍꯣꯠꯇꯅ ꯃꯥꯒꯤ ꯐꯝꯕꯥꯜ ꯑꯗꯨ ꯇꯝꯅ ꯆꯦꯟꯁꯤꯟꯈ꯭ꯔꯦ꯫ ꯑꯗꯨꯒ ꯊꯣꯡ ꯑꯗꯣ ꯆꯦꯠꯅ ꯂꯣꯟꯁꯤꯟꯈ꯭ꯔꯦ꯫ ꯕꯤꯅꯣꯗꯤꯅꯤꯗꯤ ꯄꯥꯈꯠꯄꯅ ꯂꯣꯏꯔꯦ ꯇꯧꯔꯤꯕ ꯃꯇꯧ ꯑꯁꯤꯗ꯫ ꯅꯤꯡꯊꯧꯁꯨ ꯃꯩ ꯍꯧꯅ ꯁꯥꯎꯔꯗꯨꯅ ꯀꯩ ꯑꯗꯣ ꯍꯥꯠꯂꯨ ꯍꯥꯏꯅ ꯌꯥꯊꯪ ꯇꯧꯊꯔꯛꯂꯤ꯫ ꯀꯩ ꯑꯗꯣ ꯂꯥꯟꯃꯤ ꯃꯌꯥꯝꯅ ꯀꯣꯏꯁꯤꯟꯗꯨꯅ ꯍꯥꯠꯅꯕ ꯊꯧꯔꯥꯡ ꯇꯧꯔꯛꯂꯤ꯫ ꯂꯩꯍꯥꯎꯅꯨ ꯃꯗꯨ ꯎꯕꯗ ꯃꯤꯄꯥꯏꯕ ꯐꯥꯎꯔꯛꯏ꯫ ꯑꯗꯨꯒ ꯀꯅꯥ ꯇꯥꯗꯅ ꯈꯨꯕꯥꯛ ꯑꯍꯨꯝꯂꯛ ꯄꯣꯛ ꯄꯣꯛ ꯊꯥꯗꯨꯅ ꯈꯨꯔꯛꯏ꯫ ꯂꯩꯍꯥꯎꯅꯨꯒꯤ ꯈꯨꯕꯥꯛꯀꯤ ꯃꯈꯣꯜ ꯇꯥꯕꯗ ꯀꯩ ꯑꯗꯣ ꯃꯥꯏꯀꯩ ꯁꯂꯥꯏ ꯈꯪꯗꯅ ꯃꯥꯅ ꯍꯦꯛ ꯎꯕ ꯂꯥꯟꯃꯤ ꯃꯈꯩ ꯑꯗꯣ ꯆꯣꯡꯁꯤꯟ ꯆꯣꯡꯁꯤꯟꯗꯨꯅ ꯆꯤꯛꯄ ꯍꯧꯔꯛꯏ꯫ ꯑꯗꯨꯒ ꯑꯇꯩ ꯂꯥꯟꯃꯤꯁꯤꯡ ꯑꯗꯨꯁꯨ ꯀꯤꯕꯗꯒꯤ ꯄꯪꯆꯦꯟꯗ ꯆꯦꯟꯅꯔꯝꯃꯤ꯫ ꯅꯤꯡꯊꯧꯒꯤ ꯃꯐꯝꯗ ꯀꯩ ꯍꯥꯠꯄ ꯉꯝꯗ꯭ꯔꯦ ꯍꯥꯏꯅ ꯄꯥꯎ ꯑꯃꯨꯛ ꯇꯝꯈꯤꯔꯝꯃꯤ꯫ ꯑꯁꯨꯝꯅ ꯍꯞꯇꯥ ꯑꯃ ꯍꯦꯟꯅ ꯀꯩ ꯑꯗꯨꯅ ꯀꯣꯅꯨꯡ ꯃꯅꯨꯡꯗ ꯂꯩꯔꯛꯂꯕꯗ ꯀꯣꯅꯨꯡꯒꯤ ꯑꯉꯝ ꯑꯊꯧ ꯑꯃꯗꯤ ꯁꯦꯕꯥꯔꯤ ꯄꯨꯝꯅꯃꯛ ꯂꯩꯕ ꯀꯤꯅꯔꯦ꯫ ꯑꯗꯨꯝꯅ ꯀꯩ ꯑꯗꯣ ꯍꯥꯠꯄ ꯉꯝꯗ꯭ꯔꯕꯗ ꯅꯤꯡꯊꯧꯒꯤ ꯂꯩꯃ ꯑꯗꯨꯅ ꯅꯤꯡꯊꯧꯗ ꯇꯞꯅ ꯍꯥꯏꯔꯛꯏ, "ꯏꯅꯤꯡꯊꯧ, ꯀꯔꯝ ꯇꯧꯒꯅꯤ ꯁꯤꯗꯤ? ꯀꯣꯅꯨꯡ ꯑꯁꯦ ꯃꯤ ꯂꯩꯇꯕꯒ ꯆꯞ ꯃꯥꯟꯅꯔꯦ꯫" ꯅꯤꯡꯊꯧ ꯋꯥꯈꯜ ꯉꯥꯏꯍꯥꯛ ꯈꯜꯂꯤ, ꯑꯗꯨꯒ ꯃꯅꯥꯏꯁꯤꯡꯗ ꯑꯁꯨꯝꯅ ꯑꯃꯨꯛ ꯍꯥꯏꯔꯛꯏ, ꯃꯗꯨꯗꯤ ꯀꯩ ꯑꯗꯨꯕꯨ ꯍꯥꯠꯄ ꯉꯝꯕ ꯃꯤꯁꯛ ꯑꯗꯨꯗ ꯅꯤꯡꯊꯧꯒꯤ ꯂꯩꯔꯤꯕ ꯂꯩꯄꯥꯛꯁꯤꯡ ꯑꯗꯨꯗꯒꯤ ꯁꯔꯨꯛ ꯃꯔꯤ ꯊꯣꯛꯄꯒꯤ ꯁꯔꯨꯛ ꯑꯃꯒ ꯂꯣꯏꯅꯅ ꯁꯅꯥ ꯂꯨꯄꯥ ꯂꯟ ꯊꯨꯝ ꯄꯤꯒꯅꯤ ꯍꯥꯏꯅ꯫ ꯋꯥꯐꯝ ꯑꯗꯣ ꯇꯥꯕꯗ ꯂꯩꯍꯥꯎꯅꯨꯗꯣ ꯃꯣꯃꯣꯟ ꯅꯣꯛꯅ ꯃꯅꯦꯝꯗ ꯍꯥꯏꯖꯔꯛꯏ, "ꯏꯃꯥ, ꯀꯩꯝꯇ ꯄꯥꯈꯠꯄꯤꯒꯅꯨ꯫ ꯁꯤꯗꯒꯤꯗꯤ ꯏꯃꯥꯁꯨ ꯂꯩꯕꯥꯛ ꯑꯃꯒꯤ ꯂꯩꯃ ꯃꯤꯡꯊꯣꯜ ꯍꯥꯞꯂꯗꯕꯅꯤ꯫" ꯃꯃꯧꯒꯤ ꯋꯥ ꯇꯥꯕꯗ ꯃꯅꯦꯝ ꯑꯗꯣ ꯉꯛꯅ ꯌꯦꯡꯂꯛꯏ꯫ ꯂꯩꯍꯥꯎꯅꯨ ꯃꯄꯨꯔꯣꯏꯕꯒꯤ ꯃꯐꯝꯗ ꯋꯥꯔꯝ ꯈꯔ ꯁꯤꯟꯅꯔꯝꯃꯤ꯫ ꯍꯧꯖꯤꯛꯇꯤ ꯈꯣꯝꯕꯅ ꯀꯩ ꯑꯗꯣ ꯑꯃꯨꯛ ꯍꯥꯠꯄ ꯇꯥꯔꯦ꯫ ꯂꯩꯍꯥꯎꯅꯨꯅ ꯆꯤꯔꯣꯟ ꯇꯧꯗꯨꯅ ꯀꯩ ꯑꯗꯨꯒꯤ ꯅꯥꯀꯣꯡ ꯌꯧꯅꯕ ꯋꯥꯔꯣꯟ ꯈꯔ ꯍꯥꯏꯈꯤꯔꯝꯃꯤ꯫ ꯃꯇꯤꯛ ꯃꯌꯥꯏ ꯂꯩꯔꯕ ꯄꯥꯝꯕ ꯀꯩꯕꯤ ꯀꯩꯔꯦꯜ ꯑꯗꯨꯅꯁꯨ ꯋꯥꯔꯣꯜꯁꯤꯡ ꯑꯗꯣ ꯂꯣꯏꯅ ꯇꯥꯔꯝꯃꯤ꯫ ꯑꯗꯨꯕꯨ ꯍꯧꯖꯤꯛ ꯐꯥꯎꯕꯒꯤ ꯑꯣꯏꯅꯗꯤ ꯀꯩ ꯑꯗꯣ ꯍꯥꯠꯄ ꯉꯝꯒꯅꯤ ꯍꯥꯏꯗꯨꯅꯁꯨ ꯀꯅꯥ ꯑꯃꯠꯇ ꯊꯣꯛꯂꯛꯈꯤꯗ꯭ꯔꯦ꯫ ꯑꯁꯨꯝꯅ ꯂꯩꯕꯥꯛ ꯄꯨꯡꯖꯥꯎ ꯊꯤꯟꯗꯨꯅ ꯊꯧꯅꯥ ꯐꯔꯕ ꯑꯀꯟꯕ ꯀꯌꯥ ꯀꯧꯔꯝꯃꯤ꯫ ꯑꯗꯨꯕꯨ ꯏꯁꯣꯔꯒꯤ ꯃꯇꯤꯛ ꯃꯒꯨꯟ ꯂꯩꯔꯕ ꯂꯥꯏ ꯑꯣꯏꯔꯕ ꯄꯥꯝꯕ ꯀꯩꯕꯤ ꯀꯩꯔꯦꯜ ꯑꯗꯨꯕꯨ ꯍꯥꯠꯄ ꯉꯝꯕ ꯃꯤꯑꯣꯏꯗꯤ ꯀꯅꯥ ꯑꯃꯠꯇꯁꯨ ꯂꯥꯛꯇ꯭ꯔꯤ꯫ ꯑꯁꯨꯝꯅ ꯅꯤꯡꯊꯧꯅ ꯀꯩ ꯑꯗꯣ ꯀꯅꯥꯅꯁꯨ ꯍꯥꯠꯄ ꯉꯝꯂꯔꯣꯏ ꯃꯇꯥꯒꯨꯝ ꯑꯁꯨꯝꯅ ꯑꯃꯨꯛꯁꯨ ꯅꯥꯄꯜ ꯑꯃꯒ ꯂꯣꯏꯅꯅ ꯍꯥꯏꯔꯛꯂꯝꯃꯤ, "ꯄꯥꯝꯕ ꯀꯩꯕꯤ ꯀꯩꯔꯦꯜ ꯑꯁꯤꯕꯨ ꯍꯥꯠꯄ ꯉꯝꯕ ꯃꯤꯁꯛ ꯑꯗꯨꯗ ꯅꯤꯡꯊꯧ ꯑꯩꯒꯤ ꯈꯨꯕꯝ ꯑꯁꯦ ꯁꯤꯟꯅꯔꯒꯅꯤ, ꯑꯗꯨꯒ ꯑꯩꯅ ꯃꯤꯁꯛ ꯑꯗꯨꯒꯤꯅꯦ ꯃꯅꯥꯏ ꯑꯃꯨꯛ ꯑꯣꯏꯒꯅꯤ꯫" ꯈꯟꯊꯔꯨꯕ ꯇꯧꯔꯨꯗꯅ ꯍꯥꯏꯗꯣꯛꯈꯤꯕ ꯋꯥꯐꯝ ꯑꯗꯣ ꯇꯥꯕꯗ ꯍꯧꯖꯤꯛꯇꯤ ꯃꯤꯑꯣꯏ ꯆꯥ ꯀꯌꯥ ꯑꯃ ꯀꯩ ꯍꯥꯠꯀꯦ ꯍꯥꯏꯅ ꯊꯣꯛꯂꯛꯂꯤ꯫ ꯑꯗꯨꯕꯨ ꯑꯁꯤ ꯑꯅꯥ ꯌꯥꯎꯕ ꯅꯠꯇꯅ ꯍꯧꯖꯤꯛꯁꯨ ꯀꯩꯕꯤ ꯀꯩꯔꯦꯜ ꯃꯍꯥꯛꯇꯤ ꯇꯨꯕꯨꯝ ꯅꯥꯝꯃ ꯁꯣꯛꯇ꯭ꯔꯤ꯫ ꯍꯥꯟꯅꯗꯒꯤ ꯂꯥꯏꯑꯣꯏꯔꯕ ꯀꯩ ꯃꯍꯥꯛꯅꯁꯨ ꯈꯣꯝꯕꯒꯤ ꯃꯈꯨꯠꯇꯒꯤ ꯅꯥꯟꯊꯣꯛꯄ ꯁꯥꯈꯤꯕ ꯅꯨꯃꯤꯠ ꯑꯗꯨꯗꯒꯤ ꯈꯣꯝꯕꯕꯨ ꯎꯕꯗ ꯆꯤꯛꯀꯗꯕꯒꯤ ꯀꯣꯏꯇꯥꯟ ꯇꯥꯟꯅꯔꯤꯕꯅꯤ꯫ ꯑꯗꯨꯅ ꯈꯣꯝꯕꯁꯨ ꯇꯧꯁꯤꯟꯅꯗꯨꯅ ꯀꯩ ꯑꯗꯨꯕꯨ ꯀꯤꯕ ꯁꯥꯗꯨꯅ ꯃꯅꯥꯛꯇ ꯅꯛꯈꯤꯗ꯭ꯔꯕꯅꯤ꯫ ꯑꯁꯨꯝꯅ ꯃꯍꯩ ꯃꯍꯩ ꯅꯨꯃꯤꯠ ꯀꯌꯥꯅꯤ ꯑꯃ ꯀꯣꯏꯂꯥꯡ ꯂꯥꯡꯂꯕ ꯇꯨꯡꯗ ꯅꯤꯡꯊꯧꯅ ꯌꯥꯝꯅ ꯁꯥꯎꯅ ꯈꯣꯝꯕꯗ ꯀꯩ ꯑꯗꯣ ꯍꯥꯠꯇ꯭ꯔꯕꯗꯤ ꯈꯣꯝꯕꯕꯨ ꯑꯣꯏꯅ ꯍꯥꯠꯀꯅꯤ ꯍꯥꯏꯔꯛꯂꯦ꯫ ꯈꯣꯝꯕ ꯃꯥꯁꯨ ꯇꯞꯅ ꯍꯥꯏꯔꯛꯏ, "ꯏꯅꯤꯡꯊꯧ, ꯏꯅꯤꯡꯊꯧꯅ ꯑꯩꯕꯨ ꯍꯥꯠꯇ꯭ꯔꯕꯁꯨ ꯑꯩ ꯏꯁꯥꯃꯛ ꯀꯩ ꯑꯁꯦ ꯍꯥꯠꯄ ꯉꯝꯕ꯭ꯔꯥ ꯍꯥꯏꯅ ꯌꯦꯡꯖꯒꯦ꯫ ꯀꯔꯤꯒꯨꯝꯕ ꯑꯩꯅ ꯀꯩ ꯑꯁꯦ ꯍꯥꯠꯄ ꯉꯝꯂꯕꯗꯤ ꯐꯔꯦ, ꯉꯝꯗ꯭ꯔꯕꯁꯨ ꯀꯩ ꯑꯁꯤꯒꯤ ꯃꯈꯨꯠꯇ ꯅꯅꯥꯏ ꯑꯩꯒꯤ ꯊꯋꯥꯏ ꯑꯁꯦ ꯊꯥꯖꯔꯒꯦ꯫" ꯑꯁꯨꯝꯅ ꯃꯊꯪꯒꯤ ꯅꯨꯃꯤꯠ ꯑꯗꯨꯗ ꯈꯣꯝꯕꯅ ꯀꯩ ꯍꯥꯠꯂꯅꯤ ꯍꯥꯏꯗꯨꯅ ꯀꯣꯏꯂꯥꯡ ꯑꯃꯨꯛ ꯂꯥꯡꯅꯔꯦ꯫ ꯈꯣꯝꯕꯁꯨ ꯀꯩ ꯑꯗꯨꯒꯤ ꯃꯅꯥꯛꯇ ꯆꯪꯂꯝꯗꯥꯏꯗ ꯃꯃꯥꯒꯤ ꯃꯈꯣꯡ ꯁꯣꯛꯅ ꯈꯨꯔꯨꯝꯗꯨꯅ ꯍꯥꯏꯖꯩ, "ꯏꯃꯥ, ꯅꯆꯥꯅ ꯃꯥꯏ ꯄꯥꯛꯆꯕ ꯑꯣꯏꯒꯦꯀꯣ꯫" ꯃꯃꯥꯅ ꯃꯆꯥꯕꯨ ꯅꯨꯡꯁꯤꯅ ꯍꯧꯒꯠꯄꯤꯔꯒ ꯃꯀꯣꯛꯇ ꯃꯅꯝ ꯅꯝꯕꯤꯗꯨꯅ ꯍꯥꯏꯔꯛꯏ, "ꯏꯃꯥꯒꯤ ꯏꯕꯨꯡꯉꯣ, ꯏꯆꯥꯅ ꯃꯥꯏ ꯄꯥꯛꯆꯔꯣꯀꯣ꯫" ꯑꯁꯨꯝꯅ ꯂꯩꯍꯥꯎꯅꯨꯁꯨ ꯃꯕꯨꯛꯅꯤꯡꯗ ꯄꯥꯝꯕ ꯀꯩꯕꯤ ꯀꯩꯔꯦꯜ ꯑꯗꯨꯕꯨ ꯇꯥꯟꯅꯅꯕ ꯌꯥꯝꯅ ꯇꯞꯅ ꯁꯣꯟꯊꯥꯡꯅꯅ ꯍꯥꯏꯈꯤꯔꯝꯃꯤ, "ꯍꯦ ꯂꯥꯏ ꯑꯣꯏꯔꯕ ꯏꯕꯨꯙꯧ, ꯅꯃꯣꯝ ꯇꯣꯜꯂꯕꯤ ꯑꯩꯅ ꯍꯥꯏꯖꯕ ꯇꯥꯕꯤꯗꯨꯅ ꯃꯍꯥꯛꯄꯨ ꯑꯁꯣꯛ ꯑꯄꯟ ꯌꯥꯎꯍꯟꯕꯤꯒꯅꯨꯀꯣ꯫" ꯑꯁꯨꯝꯅ ꯃꯤꯀꯨꯞ ꯈꯔꯒꯤ ꯃꯇꯨꯡ ꯈꯣꯝꯕꯗꯣ ꯀꯣꯅꯨꯡꯒꯤ ꯃꯃꯥꯡꯗ ꯂꯦꯞꯇꯨꯅ ꯃꯈꯣꯛ ꯐꯣꯡꯅ ꯂꯥꯎꯗꯨꯅ ꯍꯥꯏꯔꯛꯏ, "ꯍꯦ ꯄꯥꯝꯕ ꯀꯩꯕꯤ ꯀꯩꯔꯦꯜꯂꯣ, ꯂꯥꯎ, ꯊꯣꯛꯂꯣ꯫ ꯉꯁꯤꯗꯤ ꯑꯩꯅ ꯉꯝꯂꯦ ꯅꯪꯕꯨ ꯍꯥꯠꯂꯒꯦ, ꯅꯪꯅ ꯉꯝꯂꯦ ꯑꯩꯕꯨ ꯍꯥꯠꯂꯨ꯫" ꯈꯣꯝꯕꯅ ꯂꯥꯎꯕꯗ ꯇꯥꯕꯗ ꯌꯥꯝꯂꯕ ꯃꯤꯌꯥꯝ ꯑꯃ ꯈꯣꯝꯕꯒ ꯀꯩꯒ ꯀꯅꯥꯅ ꯉꯝꯒꯗꯒꯦ ꯍꯥꯏꯗꯨꯅ ꯌꯦꯡꯕ ꯂꯥꯛꯅꯔꯦ꯫ ꯈꯣꯝꯕꯁꯨ ꯃꯆꯤꯟꯗ ꯂꯥꯎꯕ ꯂꯦꯞꯂꯝꯗꯦ, ꯀꯩ ꯊꯣꯛꯂꯛꯑꯣ ꯍꯥꯏꯅ꯫ ꯃꯤꯀꯨꯞ ꯈꯔꯒꯤ ꯃꯇꯨꯡ ꯀꯩ ꯑꯗꯣ ꯊꯣꯛꯂꯛꯂꯤ꯫ ꯆꯨꯝꯅꯒ ꯊꯣꯛꯂꯛꯄ ꯅꯠꯇꯦ, ꯑꯀꯤꯕ ꯁꯛꯇ꯭ꯔ ꯑꯃꯒ ꯂꯣꯏꯅꯔꯤꯕꯅꯤ꯫ ꯈꯣꯝꯕꯁꯨ ꯀꯩ ꯑꯗꯨꯕꯨ ꯃꯆꯤꯟꯗ ꯆꯩꯔꯕꯁꯨ ꯃꯁꯥꯗꯣ ꯄꯥꯛꯊꯗꯨꯅ ꯈꯨꯔꯨꯝꯃꯤ꯫ ꯁꯤꯡꯕꯗꯒꯤ ꯁꯤꯡꯂꯕ ꯀꯩꯅꯤ ꯑꯗꯨꯅ ꯈꯣꯝꯕꯕꯨ ꯄꯥꯈꯠꯀꯅꯨ ꯍꯥꯏꯅ ꯇꯥꯛꯄ ꯃꯤꯠꯌꯦꯡ ꯑꯃ ꯅꯨꯡ ꯍꯨꯠꯅ ꯌꯦꯡꯂꯛꯑꯝꯃꯤ꯫ ꯑꯁꯨꯝꯅ ꯀꯩꯒ ꯈꯣꯝꯕꯒ ꯂꯝꯕꯥ ꯇꯧꯅꯗꯨꯅ ꯂꯥꯛꯅ ꯐꯥꯅ ꯇꯧꯗꯨꯅ ꯑꯉꯝ ꯑꯉꯝꯕ ꯍꯥꯠꯅꯔꯛꯀꯗꯧꯔꯤ꯫ ꯀꯩ ꯑꯗꯨꯁꯨ ꯈꯣꯝꯕꯕꯨ ꯆꯤꯛꯀꯦ ꯃꯇꯥꯒꯨꯝ ꯆꯣꯡꯁꯤꯜꯂꯛꯏ꯫ ꯈꯣꯝꯕꯁꯨ ꯃꯁꯥꯗꯣ ꯂꯩꯃꯥꯏꯗ ꯂꯣꯡꯅ ꯍꯤꯞꯂꯒ ꯀꯩ ꯑꯗꯨꯒꯤ ꯃꯌꯥ ꯑꯗꯣ ꯃꯉꯣꯟꯗ ꯁꯣꯛꯇꯅꯕ ꯀꯟꯅ ꯏꯟꯊꯣꯛꯂꯤ꯫ ꯇꯟꯖꯥ ꯑꯗꯨꯗ ꯂꯩꯍꯥꯎꯅꯨꯅ ꯂꯥꯎꯔꯛꯏ, "ꯑꯦꯍꯦ ꯄꯥꯝꯕ ꯀꯩꯕꯤ ꯀꯩꯔꯦꯟ ꯁꯛꯊꯤꯕ, ꯅꯪꯅ ꯑꯩꯒꯤ ꯊꯋꯥꯏꯕꯨ ꯍꯥꯠꯄꯗꯤ ꯅꯇꯤꯛ ꯅꯠꯇꯦ!" ꯋꯥꯍꯩ ꯑꯗꯨ ꯂꯥꯎꯔꯛꯄꯒꯤ ꯈꯣꯟꯖꯦꯜ ꯑꯗꯨꯅ ꯃꯐꯝ ꯑꯗꯣ ꯄꯨꯛꯅꯤꯡ ꯅꯤꯟꯈꯤꯔꯝꯃꯤ꯫ ꯑꯗꯨꯗꯒꯤ ꯀꯩ ꯑꯗꯨꯅ ꯂꯩꯍꯥꯎꯅꯨ ꯇꯝꯅ ꯆꯦꯟꯁꯤꯜꯂꯛꯂꯤ꯫ ꯑꯗꯨꯒꯤ ꯇꯥꯟꯖꯥ ꯑꯗꯨꯗ ꯈꯣꯝꯕꯗꯣ ꯐꯨꯛ ꯍꯧꯒꯠꯂꯛꯇꯨꯅ ꯃꯥꯅ ꯉꯁꯥꯏ ꯀꯩ ꯍꯥꯠꯄꯗ ꯁꯤꯖꯤꯟꯅꯒꯅꯤ ꯍꯥꯏꯗꯨꯅ ꯄꯨꯁꯤꯟꯈꯤꯕ ꯈꯨꯠꯂꯥꯏ ꯑꯗꯣ ꯅꯥꯀꯟꯗ ꯇꯥꯗꯨꯅ ꯂꯩꯔꯤꯕ ꯑꯗꯣ ꯇꯥꯞ ꯈꯣꯝꯒꯠꯇꯨꯅ ꯁꯥꯐꯨ ꯀꯟꯅ ꯂꯪꯈꯤꯔꯝꯃꯤ꯫ ꯑꯗꯨꯒ ꯁꯣꯝꯗꯁꯨ ꯀꯩ ꯑꯗꯨꯅ ꯂꯩꯍꯥꯎꯅꯨꯒꯤ ꯉꯛꯁꯝ ꯇꯝꯅ ꯆꯣꯡꯁꯤꯜꯂꯛꯄꯗ ꯈꯨꯠꯂꯥꯏ ꯑꯗꯨꯅ ꯄꯥꯜꯂꯛꯄꯒ ꯃꯄꯥ ꯆꯥꯅꯈꯤꯗꯨꯅ ꯂꯩꯍꯥꯎꯅꯨꯗ ꯆꯤꯛꯀꯦ ꯈꯟꯅ ꯀꯥꯊꯣꯛꯂꯝꯕ ꯃꯌꯥ ꯑꯗꯣ ꯎꯝꯁꯤꯟꯈꯤꯗꯨꯅ ꯂꯩꯃꯥꯏꯗ ꯑꯣꯏꯅ ꯇꯥꯔꯔꯦ꯫ ꯂꯩꯍꯥꯎꯅꯨꯗꯣ ꯑꯃꯨꯛꯁꯨ ꯄꯥꯈꯠꯄ ꯐꯥꯎꯔꯛꯏ꯫ ꯈꯣꯝꯕ ꯆꯪꯁꯤꯜꯂꯛꯇꯨꯅ ꯀꯩ ꯑꯗꯨꯒꯤ ꯃꯅꯥꯛꯇ ꯂꯦꯞꯂꯔꯦ꯫ ꯂꯩꯍꯥꯎꯅꯨ ꯃꯆꯤꯟꯗ ꯍꯥꯏꯔꯤ, "ꯍꯥꯠꯂꯨ ꯅꯨꯄꯥ, ꯅꯪ ꯂꯩꯅ ꯂꯩꯅ ꯃꯁꯤꯒꯤ ꯁꯛꯊꯤꯕ ꯀꯩ ꯑꯁꯤꯅ ꯆꯤꯛꯄꯗꯤ ꯃꯇꯤꯛ ꯅꯠꯇꯦ, ꯍꯥꯠꯂꯨ ꯅꯨꯄꯥ!" ꯈꯣꯝꯕꯁꯨ ꯃꯥꯅ ꯄꯥꯏꯔꯤꯕ ꯇꯥ ꯑꯗꯨꯅ ꯀꯩ ꯑꯗꯨꯒꯤ ꯃꯁꯥ ꯃꯊꯛ ꯃꯈꯥ ꯐꯥꯎꯅ ꯊꯤꯟꯖꯤꯟꯈ꯭ꯔꯦ꯫ ꯑꯁꯨꯝꯅ ꯀꯩ ꯑꯗꯣ ꯈꯣꯝꯕꯅ ꯍꯥꯠꯈ꯭ꯔꯦ꯫ ꯑꯁꯤꯕ ꯀꯩ ꯑꯗꯣ ꯅꯤꯡꯊꯧꯒꯤ ꯃꯅꯥꯏꯁꯤꯡꯅ ꯆꯥꯔꯁꯤ ꯍꯥꯏꯅ ꯋꯥꯔꯦꯞꯅꯔꯦ꯫ ꯋꯥꯔꯦꯞ ꯑꯗꯣ ꯅꯤꯡꯊꯧꯅꯁꯨ ꯌꯥꯔꯦ꯫ ꯑꯗꯨꯕꯨ ꯀꯩ ꯑꯗꯨꯗꯤ ꯆꯥꯕ ꯌꯥꯕ ꯅꯠꯇꯦ꯫ ꯑꯗꯨꯅ ꯈꯣꯝꯕꯅ ꯍꯥꯏꯖꯔꯝꯃꯤ, "ꯏꯅꯤꯡꯊꯧ, ꯅꯅꯥꯏ ꯑꯩꯅ ꯐꯥꯖꯔꯛꯈꯤꯕ ꯀꯩꯅꯤ꯫ ꯑꯗꯨꯅ ꯑꯁꯤꯕ ꯀꯩ ꯑꯁꯦ ꯄꯨꯗꯨꯅ ꯑꯩꯅ ꯃꯐꯝ ꯑꯗꯨꯗ ꯐꯨꯝꯖꯤꯟꯖꯔꯨꯒꯦ꯫ ꯃꯗꯨ ꯇꯧꯔꯕꯗꯤ ꯑꯩꯅ ꯃꯥꯕꯨ ꯍꯥꯠꯄꯒꯤ ꯄꯥꯞ ꯑꯁꯦ ꯀꯣꯛꯀꯗꯕ ꯃꯥꯜꯂꯤ꯫" ꯅꯤꯡꯊꯧꯅ ꯌꯥꯔꯣꯏ ꯍꯥꯏꯗꯨꯅ ꯁꯤꯈꯥꯡ ꯈꯥꯡꯂꯤ꯫ ꯃꯇꯥꯡ ꯑꯗꯨꯗ ꯂꯩꯍꯥꯎꯅꯨꯁꯨ ꯆꯪꯂꯛꯇꯨꯅ ꯍꯥꯏꯔꯔꯦ, "ꯏꯅꯤꯡꯊꯧ, ꯅꯅꯥꯏ ꯇꯣꯜꯂꯕꯤ ꯑꯩꯅꯁꯨ ꯍꯥꯏꯖꯔꯤ, ꯑꯁꯤꯕ ꯀꯩ ꯑꯁꯦ ꯃꯥꯕꯨ ꯐꯨꯝꯍꯟꯕꯤꯌꯨ꯫ ꯑꯗꯨꯒ ꯑꯩꯅꯁꯨ ꯕꯣꯔ ꯅꯤꯖꯍꯧꯒꯦ, ꯑꯩꯈꯣꯏꯕꯨ ꯄꯥꯞ ꯇꯧꯕꯤꯒꯅꯨ ꯍꯥꯏꯅ꯫ ꯃꯥꯕꯨ ꯍꯥꯠꯄꯒꯤ ꯄꯥꯞ ꯑꯗꯣ ꯏꯅꯤꯡꯊꯧꯅ ꯄꯨꯕꯤꯒꯦ ꯍꯥꯏꯔꯕꯗꯤ ꯀꯩ ꯑꯁꯦ ꯆꯥꯕꯤꯔꯣ꯫" ꯅꯤꯡꯊꯧꯅ ꯌꯥꯝꯅ ꯁꯥꯎꯅ, "ꯀꯔꯤ ꯍꯥꯏꯕ? ꯑꯩꯅ ꯄꯥꯞ ꯄꯨꯒꯗꯕ? ꯑꯦꯍꯦ, ꯅꯪ ꯑꯩꯕꯨ ꯎꯁꯤꯠꯇ꯭ꯔꯤꯕ꯭ꯔꯥ?" ꯂꯩꯍꯥꯎꯅꯨꯗꯣ ꯄꯣꯡꯅ ꯈꯨꯝꯂꯛꯏ, "ꯑꯍꯣꯏ, ꯍꯧꯖꯤꯛꯇꯤ ꯅꯍꯥꯛꯁꯦ ꯑꯩꯅ ꯉꯝꯃꯤ꯫" ꯅꯤꯡꯊꯧ ꯑꯗꯣ ꯏꯉꯛ ꯉꯛꯅ, "ꯍꯦ, ꯀꯅꯥ ꯂꯩ? ꯅꯨꯄꯤ ꯑꯁꯤ ꯐꯥꯖꯤꯜꯂꯨ!" ꯂꯩꯍꯥꯎꯅꯨꯅ ꯑꯣꯏꯅ, "ꯅꯈꯣꯏ ꯀꯅꯥ ꯀꯅꯥ ꯂꯩ? ꯆꯤꯟꯊꯤꯕ ꯃꯤꯅꯥꯏ ꯅꯨꯄꯥꯁꯦ ꯐꯥꯖꯤꯜꯂꯨ!" ꯂꯩꯍꯥꯎꯅꯨꯒꯤ ꯋꯥꯐꯝ ꯑꯗꯣ ꯇꯥꯕꯗ ꯅꯤꯡꯊꯧꯒꯤ ꯃꯅꯥꯏꯁꯤꯡ ꯑꯗꯨꯅ ꯅꯤꯡꯊꯧꯕꯨ ꯑꯣꯏꯅ ꯐꯥꯒꯗꯕꯒꯤ ꯆꯪꯂꯛꯏ꯫ ꯅꯤꯡꯊꯧꯅ ꯁꯥꯎꯅ, "ꯑꯦꯍꯦ, ꯃꯤꯅꯥꯏ ꯃꯆꯥꯁꯥ, ꯀꯔꯤꯒꯤꯅꯣ ꯅꯈꯣꯏꯅ ꯑꯩꯕꯨ ꯐꯥꯒꯗꯧꯔꯤꯕ?" ꯂꯩꯍꯥꯎꯅꯨꯅ, "ꯑꯦꯍꯦ ꯅꯤꯡꯊꯧ, ꯍꯥꯏꯒꯦ ꯇꯥꯎ, ꯄꯥꯝꯕ ꯀꯩ ꯃꯍꯥꯛꯄꯨ ꯍꯥꯠꯄ ꯉꯝꯕ ꯃꯤꯁꯛ ꯑꯗꯨꯗ ꯅꯤꯡꯊꯧ ꯈꯨꯕꯝ ꯁꯤꯟꯅꯒꯅꯤ꯫ ꯑꯗꯨꯒ ꯅꯤꯡꯊꯧ ꯈꯨꯕꯝ ꯁꯤꯟꯅꯔꯤꯕ ꯃꯤꯁꯛ ꯑꯗꯨꯒꯤ ꯃꯅꯥꯏ ꯑꯣꯏꯒꯅꯤ ꯍꯥꯏꯗꯨꯅ ꯏꯅꯤꯡꯊꯧ ꯅꯁꯥꯃꯛꯅ ꯂꯥꯎꯊꯣꯛꯈꯤꯕ ꯋꯥꯐꯝꯕꯨ ꯀꯔꯤꯒꯤ ꯀꯥꯎꯔꯤꯕ?" ꯅꯤꯡꯊꯧꯗꯣ ꯍꯧꯖꯤꯛꯇꯗ ꯋꯥꯈꯜ ꯂꯥꯛꯄꯒꯨꯝ, "ꯍꯥꯏꯈꯤꯕ꯭ꯔꯅꯦ ꯑꯩꯕꯣ?" ꯈꯣꯝꯕꯗꯣ ꯇꯞꯅ, "ꯏꯅꯤꯡꯊꯧ, ꯅꯅꯥꯏ ꯇꯣꯜꯂꯕ ꯑꯩꯅ ꯀꯔꯤꯒꯤ ꯅꯤꯡꯊꯧꯒꯤ ꯈꯨꯕꯝ ꯂꯧꯒꯅꯤ? ꯅꯅꯥꯏ ꯑꯩꯗꯤ ꯅꯤꯡꯊꯧ ꯈꯨꯕꯝ ꯀꯂꯛꯆꯗꯦ꯫ ꯄꯥꯝꯕ ꯃꯍꯥꯛꯄꯨ ꯄꯨꯖꯈ꯭ꯔꯒꯦ꯫" ꯋꯥꯐꯝ ꯑꯁꯦ ꯍꯥꯏꯔꯝꯗꯨꯅ ꯈꯣꯝꯕꯅ ꯀꯩ ꯑꯗꯨ ꯄꯨꯗꯨꯅ ꯀꯣꯅꯨꯡꯒꯤ ꯋꯥꯡꯃꯗ ꯊꯣꯛꯈ꯭ꯔꯦ꯫ ꯂꯩꯍꯥꯎꯅꯁꯨ ꯃꯄꯨꯔꯣꯏꯕꯒꯤ ꯃꯇꯨꯡ ꯏꯜꯂꯛꯂꯤ꯫ ꯑꯁꯨꯝꯅ ꯈꯨꯗꯛ ꯑꯗꯨꯗ ꯀꯩ ꯑꯗꯣ ꯍꯥꯟꯅꯒꯨꯝꯅ ꯑꯃꯨꯛ ꯍꯤꯡꯒꯠꯍꯜꯂꯦ꯫ ꯀꯩ ꯑꯗꯨꯅ ꯃꯇꯩ ꯃꯅꯥꯎ ꯑꯅꯤꯕꯨ ꯌꯥꯏꯐ ꯃꯥꯡꯒꯣꯜ ꯄꯤꯔꯝꯂꯒ ꯆꯠꯈ꯭ꯔꯦ꯫ ꯂꯩꯍꯥꯎꯅꯁꯨ ꯀꯩ ꯑꯗꯨꯒꯤ ꯃꯥꯏꯀꯩ ꯌꯦꯡꯗꯨꯅ ꯂꯩꯍꯧꯔꯦ꯫ ꯃꯗꯨꯒꯤ ꯃꯇꯨꯡ ꯇꯥꯔꯛꯄꯗ ꯈꯣꯝꯕꯒꯤ ꯄꯨꯛꯆꯦꯜ ꯇꯤꯡꯕ ꯃꯇꯧ ꯑꯁꯤꯗ ꯅꯤꯡꯊꯧꯅ ꯄꯦꯟꯃꯟꯈ꯭ꯔꯗꯨꯅ ꯂꯩꯕꯥꯛ ꯇꯪꯈꯥꯏ ꯄꯤꯗꯨꯅ ꯅꯣꯡꯃꯇ ꯅꯨꯡꯉꯥꯏꯕꯒꯤ ꯁꯔꯨꯛ ꯐꯪꯖꯔꯛꯈꯤꯗ꯭ꯔꯤꯕꯤ ꯃꯃꯥꯕꯨ ꯂꯨꯅ ꯇꯧꯕꯤꯗꯨꯅ ꯂꯩꯍꯥꯎꯅꯨꯅ ꯂꯩꯃ ꯑꯣꯏꯗꯨꯅ ꯅꯨꯡꯉꯥꯏꯅ ꯄꯥꯟꯈꯤ꯫ ꯃꯁꯤ ꯄꯨꯝꯅꯃꯛ ꯂꯩꯍꯥꯎꯅꯨꯒꯤ ꯃꯃꯥ ꯂꯥꯏꯔꯦꯝꯕꯤ ꯑꯗꯨꯒꯤ ꯊꯧꯁꯤꯜ ꯉꯥꯛꯇꯅꯤ꯫ ꯑꯗꯨꯅ ꯅꯣꯡꯃ ꯑꯍꯤꯡ ꯑꯊꯦꯡꯕ ꯃꯇꯝ ꯑꯃꯗ ꯂꯩꯍꯥꯎꯅꯨꯅ ꯃꯃꯥꯕꯨ ꯀꯧꯔꯝꯃꯤ꯫ ꯑꯗꯨꯗꯒꯤ ꯈꯪꯂꯦ ꯃꯗꯨꯗꯤ ꯂꯩꯍꯥꯎꯅꯨꯁꯦ ꯑꯆꯝꯕ ꯅꯨꯄꯤ ꯅꯠꯇꯦ ꯍꯥꯏꯕ꯫ ꯈꯣꯝꯕ ꯌꯥꯎꯅ ꯕꯤꯅꯣꯗꯤꯅꯤꯒ ꯂꯣꯏꯅꯅ ꯂꯩꯍꯥꯎꯅꯨꯗꯣ ꯃꯃꯥꯕꯨ ꯂꯥꯛꯄ ꯉꯥꯏꯔꯤ꯫ ꯃꯤꯀꯨꯞ ꯑꯃꯒꯤ ꯃꯅꯨꯡꯗ ꯎꯃꯪꯒꯤ ꯂꯥꯏꯔꯦꯝꯕꯤ ꯑꯗꯨꯁꯨ ꯁꯥꯐꯣꯡꯂꯛꯇꯨꯅ ꯍꯧꯈꯤꯕ ꯃꯇꯝꯗ ꯅꯣꯡꯃ ꯕꯤꯅꯣꯗꯤꯅꯤꯅ ꯄꯤꯛꯂꯤꯕ ꯃꯆꯥ ꯈꯣꯝꯕꯕꯨ ꯄꯨꯗꯨꯅ ꯎꯃꯪꯂꯣꯝꯗ ꯂꯥꯛꯈꯤꯕ ꯑꯃꯗꯤ ꯎꯃꯪꯒꯤ ꯂꯥꯏꯔꯦꯝꯕꯤ ꯏꯃꯥꯒ ꯊꯦꯡꯅꯈꯤꯕꯒ ꯂꯣꯏꯅ ꯂꯣꯏꯅꯅ ꯅꯨꯃꯤꯠꯇꯨꯗ ꯂꯥꯏꯔꯦꯝꯕꯤ ꯏꯃꯥꯅ ꯍꯌꯦꯡ ꯃꯆꯥꯅꯨꯄꯥꯅ ꯄꯥꯈꯪ ꯐꯥꯔꯕ ꯀꯥꯟꯗ ꯅꯨꯡꯉꯥꯏꯔꯛꯈꯤꯅꯤ ꯍꯥꯏꯕ ꯋꯥꯐꯝ ꯀꯌꯥ ꯑꯗꯣ ꯃꯊꯪ ꯃꯊꯪ ꯂꯤꯔꯝꯃꯤ꯫ ꯋꯥꯔꯤ ꯇꯥꯔꯕ ꯇꯨꯡꯗ ꯕꯤꯅꯣꯗꯤꯅꯤꯗꯣ ꯀꯞꯂꯒ ꯍꯥꯏꯔꯛꯏ, "ꯏꯍꯦ ꯏꯃꯥ, ꯄꯨꯛꯆꯦꯜ ꯇꯞꯄꯤ, ꯅꯆꯥꯅ ꯏꯃꯥꯒꯤ ꯂꯃꯟꯗꯤ ꯃꯄꯣꯛꯁꯤꯃꯒꯤ ꯁꯤꯡꯕ ꯉꯝꯂꯔꯣꯏꯗꯣ ꯏꯃꯥ꯫" "ꯑꯗꯨꯝꯅ ꯍꯥꯏꯒꯅꯨ꯫ ꯁꯦꯝꯕꯤꯕ ꯃꯄꯨ ꯃꯍꯥꯛꯅ ꯑꯩꯒꯤ ꯏꯆꯥꯅꯨꯄꯤ ꯑꯁꯦ ꯇꯥꯏꯕꯪꯂꯛꯇ ꯇꯤꯟꯗꯨꯅ ꯇꯥꯏꯕꯪ ꯆꯤꯟꯖꯥꯛ ꯆꯥꯔꯨꯔꯣ ꯍꯥꯏꯗꯨꯅ ꯅꯪꯒꯤ ꯅꯃꯧ ꯑꯣꯏꯅꯕꯒꯤꯗꯃꯛꯇ ꯃꯥꯂꯦꯝꯗ ꯈꯣꯡꯗꯥꯍꯜꯂꯛꯈꯤꯕꯅꯤ꯫" ꯋꯥꯗꯣ ꯍꯥꯏꯗꯨꯅ ꯃꯆꯥꯅꯨꯄꯤꯕꯨ ꯌꯥꯏꯐ ꯃꯥꯡꯒꯣꯜ ꯄꯤꯔꯝꯂꯒ ꯂꯥꯏꯔꯦꯝꯕꯤ ꯑꯗꯣ ꯃꯈꯣꯏꯒꯤ ꯃꯤꯠꯃꯥꯡꯃꯛꯇꯗꯒꯤ ꯑꯗꯨꯃꯛ ꯃꯃꯤ ꯁꯥꯝꯈꯤꯔꯝꯃꯤ꯫ ꯂꯩꯍꯥꯎꯅꯨ ꯑꯃꯗꯤ ꯃꯅꯦꯝ ꯏꯕꯦꯝꯃ ꯕꯤꯅꯣꯗꯤꯅꯤꯒ ꯃꯄꯨꯔꯣꯏꯕ ꯈꯣꯝꯕꯒ ꯃꯈꯣꯏꯁꯨ ꯏꯃꯨꯡꯗ ꯄꯨꯂꯞ ꯆꯪꯂꯛꯏ꯫ ꯃꯗꯨꯒꯤ ꯃꯇꯨꯡ ꯇꯥꯔꯛꯄꯗꯗꯤ ꯈꯣꯝꯕꯁꯨ ꯃꯈꯣꯏꯒꯤ ꯂꯩꯕꯥꯛ ꯑꯗꯨꯒꯤ ꯅꯤꯡꯊꯧ ꯈꯦꯂꯦꯝꯕꯅ ꯂꯨꯅ ꯆꯥꯟꯅ ꯇꯧꯕꯤꯗꯨꯅ ꯌꯥꯝꯅ ꯅꯨꯡꯁꯤꯅ ꯃꯔꯥ ꯇꯞꯅ ꯄꯥꯟꯕ ꯂꯩꯕꯥꯛ ꯑꯃ ꯑꯣꯏꯗꯨꯅ ꯅꯨꯡꯉꯥꯏꯅ ꯄꯥꯟꯈꯤꯔꯝꯃꯤ꯫